Mayam Mahamudida Kali different of Cherry, Nasi. Mayam from the Kudul Tamjagadoripa, movies Mamina, world famous lover. Movies the Tudu Hintuna Saktam Lang singing Marakta, Bijay Debra Konda, Rashi Khanna, Aishwarya Rajesh, Catherine Teresa, Isabel Laiti, Asina Chimbani. Movies Wari Liba Matamda, Karigumba, Sokibalan Kivayo Taragasu, Mayam Nangapina Wapam Sitamjari. Wali si mayam the Gyantana Bidamota, Wali sin the sea, Matamaka Karadi on Totare, Mayam Namasi the Motanga Pigani. Mubi si the Yori Basi, Puna, Wali Homni, Maramaduna, Mayam the Gyantana Bidamta, Wali si, Amadagi Amada, Pazan Samdalaga, Lizabani. Very mayam the Wali si Honaba Tozarage, Wali si Hopomatamda, Quina, Gautam Hariban possible, Wafangi. Marksi, Raitaramani, Adabu Mahakpu, Zelda, Police Singna, Portuna Tambagi Mongasi, Equin Wafangi. Masida Gautam Harklipasi, Mue Bakudimaki Wari Momley, Mark is Wari Mamley Haduna Mahana Wari Silly Torapani, a humble Wari si, Yamini Amasung Gautam, Hybidi Makogi, real life Kualini. Nomadi, Gautam Amasung Mahaki Marubadu, Lambi the Satuna Lering Mikupaduda, Mafamadura Karama Kamladuna, Kara to the Yaminina, Jagogi Fizol Seladuna, Mahana Auditorium Madubo Kadai the Lake Hadun Hangi, Hydim Hagasi, Jagogi performance of a Pigatabani. Marks Yam Tingly so highly Amasung, Google Map Yangdura Lapum Madam the Su, Google Map Nasu, Mahakilambi, Selan Tulan Tagli Hadnasu, Man Gautam the Harakbani, Adu Daldi Gautam Haraklivasina, Maki Yunga, Tangana Lady Auditorium Madu, Maramaduna, Puna Chaminarasi Haduna Mahana, Karaduda, Aisuyong Chaminarasi Haduna, Mahana Karadu Changaketawi, Yaminisu, Karabutuba Taragadi Haduna Mahagna, Gautambu Mahaki Karadula Tonghaladuna, Auditorium have the whole Adutam Laki. Lambida Gotam Mamusung, Yamini La Fumatum Gotamna, Yamini da proposed of Wimonda, Lupi Yamarum di Ure, Adubu, Nangum Lupi City Amuta Udri, Yan Faze Hadun Hale, Adu Mahana Wali Adu Tehutuna, Udetiram Yori Haduna, Makoini Garido Kamki, Yamini Su, Mark Tangli Haduna, Garido Park Tormna Bidamuta, so do Gotam the Piramdana Mahak Jagu Shapasanki, Yamini si Hujiti Koles Tamlibani, Amasung Koleski. Makogi function adugi damuta jago shabala kibani mafam maduna nupa kharana Gautambu uruba matamda Yamini nakshanare habigi mawongasi malakpadagidi makoisu Gautamgi manata changcheladuna Gautamga khana cheneba hore Gautamsu makoida Yaminina jago shabadu thengna lakanu habani maramaduna baba chattaba yararo haiduna mahaksu jago shapamaduda mafamadura leliba mising adubu phuramduna Mafam Madudagi, Buke, Maparaduna, Jago Shapamadutam Changai, Gautam Mafam Madura Changpamatandadi, Yaminisu Yam Harauza Bahabdo Ki, Hole of the no passing to Sankila Patagidi, Gautam Namakuibu Putaki. Matam Karagi Matunda, Yamini Amasung, Gautam Madu, Kolesaduda, Makoigi, entrance exam Tavagi the Matala Kibani, Mafam Madura Pumatanda, Yaminida Gautamna, Karigdamuta Lake Tribunal Hadunahangi, Adu Yaminina di, Pekat Havalakpani. Mafam Masida, romance to Bulakpunati Hadun Hare, Asum Todana Makoini, exam holder Pekat Havamatamda, Gautam di Mahaki Peparadu, Tavalo Haduna, Yaminida Muna Yindra Lake, Mahali Yaminida, Nanginamin Karikogi Haduna, Haun Hare, Maduda, exam Toriba Mafam Duda, Man, Haun Haraklavanina, Mayam the Saptawi, Gautam di Yaminida, Dumak Yindra Lake, Amasung, Angang Nangsi, Adum, Pazadura Lak Hadun Hare. Wahayuta Matam the Yaminisu Yamni Kaijarami. Matam Karagi Matungadi, Yaminisu, Ket exam Taraduna, MBA Tamduri Haduna, Kolisam the Lai, Mapamaduda, Gautam Su, Emisha Lauduna, MBA Tambalakani, Mapamaduda, Lupa Karana, Walis Hanaduna, Mibasina, Yaminisi, Makoigi, Angang Lingegi, Makoi Skulata Makani, Maramaduna, Mangunda Aina proposal to Rivin Haduna, Makoi Masen Ganaduna, Aina Tony Hadun Leramani. Makoi Mari Yenarakudagi, Toast of Siaduna, Makoina, Pashadu Kakapa Matandadi, Gautam Suma Pamadu Sancheltuna, Pashadu Buta Paiduna, Yamini Gimalata Sanchele, Yamin Gautam Uruba Matamda Yam Harauze, Amasuma Pamasida come down Hadun Hangi, Adabu Gautam Nadi, Ivo Amuta Chesina Kunchin Bio Hadun Hare, Hibidi, Hugam the Tobu Hadun Harakpani, Makoya the day Hukto was a Kamanoi, Maramaduna, Yamini Su, Gautam the Huktorame. Madudagi de Agi Maida kiss am to Toro Haduna Suharakpani. Yamini Ahambadi Yaramdi, Adubo, Gautam Natak Baham Madagidi, Mahana Makazai Duda, kiss the Witawi Adubo. Gautam na Machinadu on Salaktuna, lip kiss to Haduna Kalubani. Tawatabu Yamini si Yam Singbalina, Mahana Tapna Singchelaktuna,
ꯃꯥꯅ ꯀꯤꯁ ꯇꯧꯒꯦ ꯇꯧꯕ ꯃꯇꯝꯗ ꯆꯤꯟ ꯂꯣꯟꯁꯤꯜꯂꯛꯄꯗꯨꯗꯒꯤꯗꯤ ꯅꯪꯅ ꯇꯧꯔꯤꯁꯦ ꯑꯩꯅ ꯈꯪꯉꯣꯏꯗꯕ ꯃꯥꯟꯕ꯭ꯔꯥ ꯑꯩꯁꯤ ꯌꯥꯝꯅ ꯁꯤꯡꯕ ꯅꯨꯄꯤꯅꯤ ꯍꯥꯏꯗꯨꯅ ꯍꯥꯏꯔꯛꯏ ꯑꯁꯨꯝ ꯇꯧꯗꯨꯅ ꯌꯥꯃꯤꯅꯤꯅ ꯒꯧꯇꯝꯒꯤ ꯃꯈꯥꯖꯥꯏꯗ ꯀꯤꯁ ꯇꯧꯏ ꯃꯇꯧ ꯑꯗꯨ ꯎꯕ ꯃꯇꯝꯗ ꯃꯐꯝ ꯑꯗꯨꯗ ꯂꯩꯔꯤꯕ ꯃꯤꯁꯤꯡ ꯑꯗꯨ ꯍꯥꯔꯠ ꯀꯥꯏꯕ ꯑꯗꯨ ꯑꯣꯏꯈꯤ ꯃꯗꯨꯗ ꯀꯔꯤꯅꯣ ꯇꯧꯔꯤꯕ ꯃꯑꯣꯡꯁꯤ ꯍꯥꯏꯗꯨꯅ ꯌꯥꯃꯤꯅꯤꯅ ꯒꯧꯇꯝꯗ ꯍꯪꯕ ꯃꯇꯝꯗ ꯒꯧꯇꯝꯅ ꯌꯥꯃꯤꯅꯤꯗ ꯍꯥꯏꯔꯛꯏ ꯑꯩꯗꯤꯅꯦ ꯑꯆꯧꯕ ꯃꯤ ꯑꯣꯏꯕ ꯌꯥꯝ ꯄꯥꯝꯃꯤ ꯃꯔꯝ ꯑꯗꯨꯅ ꯀꯔꯤꯒꯨꯝꯕ ꯑꯆꯧꯕ ꯃꯤ ꯑꯣꯏꯒꯦ ꯍꯥꯏꯕ ꯇꯥꯔꯒꯗꯤ ꯂꯥꯏꯔꯤꯛ ꯌꯥꯝꯅ ꯀꯟꯅ ꯄꯥꯗꯕ ꯌꯥꯔꯣꯏ ꯃꯁꯤꯗ ꯂꯩꯔꯤꯕ ꯅꯨꯄꯥꯁꯤꯡ ꯑꯁꯤꯅ ꯅꯨꯡꯇꯤꯒꯤ ꯅꯉꯣꯟꯗ ꯇ꯭ꯔꯥꯏ ꯇꯧꯕ ꯂꯥꯛꯇꯣꯔꯤꯕꯅꯤ ꯃꯔꯝ ꯑꯗꯨꯅ ꯅꯨꯡꯇꯤꯒꯤ ꯃꯈꯣꯏꯒꯤ ꯌꯦꯠꯅꯗꯨꯅ ꯈꯟꯅꯗꯨꯅ ꯂꯩꯕꯁꯦ ꯑꯩ ꯄꯥꯝꯗꯦ ꯃꯁꯤꯅ ꯂꯥꯏꯔꯤꯛꯇꯁꯨ ꯗꯤꯁꯇꯔꯕ ꯇꯧꯗꯣꯔꯤꯕꯅꯤ ꯑꯗꯨꯒ ꯑꯩꯅ ꯄꯥꯝꯂꯤꯕꯗꯨ ꯐꯪꯗ ꯇꯥꯔꯒꯗꯤ ꯑꯩꯁꯨ ꯋꯥꯈꯜ ꯌꯥꯝꯅ ꯅꯨꯡꯉꯥꯏꯔꯣꯏ ꯃꯔꯝ ꯑꯗꯨꯅ ꯉꯁꯤ ꯅꯪꯅ ꯑꯩꯉꯣꯟꯗ ꯍꯛ ꯇꯧꯗꯨꯅ ꯀꯤꯁ ꯇꯧꯔꯤꯕꯁꯦ ꯃꯁꯤ ꯑꯣꯏꯇꯥꯔꯒꯗꯤ ꯃꯈꯣꯏꯅ ꯏꯕꯥꯅꯤꯁꯤ ꯅꯨꯡꯁꯤꯅꯔꯦ ꯈꯟꯗꯨꯅ ꯃꯈꯣꯏ ꯈꯣꯡꯐꯝ ꯂꯣꯏꯅ ꯍꯟꯗꯣꯛꯈ꯭ꯔꯅꯤ ꯋꯥꯍꯩ ꯑꯗꯨ ꯇꯥꯕ ꯃꯇꯝꯗ ꯌꯥꯃꯤꯅꯤꯅ ꯉꯥꯏꯈꯣꯅꯦ ꯅꯪꯅ ꯍꯥꯏꯗꯣ ꯀꯔꯤꯅꯣ ꯑꯩꯈꯣꯏ ꯑꯅꯤꯁꯤ ꯀꯔꯝ ꯀꯥꯟꯗ ꯅꯨꯡꯁꯤꯅꯔꯤꯕꯅꯣ ꯅꯪꯅ ꯑꯩ ꯅꯨꯡꯁꯤꯔꯤꯕ꯭ꯔꯥ ꯑꯩꯅ ꯅꯪ ꯅꯨꯡꯁꯤꯔꯤꯕ꯭ꯔꯥ ꯍꯥꯏꯗꯨꯅ ꯍꯪꯉꯤ ꯃꯗꯨꯗ ꯒꯧꯇꯝꯅ ꯍꯥꯏꯔꯦ ꯑꯩꯅꯕꯨꯗꯤ ꯅꯪ ꯅꯨꯡꯁꯤꯔꯤ ꯑꯗꯨꯕꯨ ꯅꯪꯅ ꯑꯩ ꯅꯨꯡꯁꯤꯕ꯭ꯔꯥ ꯅꯨꯡꯁꯤꯗꯕ꯭ꯔꯥ ꯍꯥꯏꯁꯤꯗꯤ ꯅꯁꯥ ꯅꯊꯟꯗ ꯍꯪꯖꯧ ꯍꯥꯏꯔꯝꯗꯨꯅ ꯃꯍꯥꯛ ꯃꯐꯝ ꯑꯗꯨꯗꯒꯤ ꯆꯠꯈꯤ ꯋꯥꯍꯩ ꯑꯗꯨ ꯇꯥꯕ ꯃꯇꯝꯗ ꯌꯥꯃꯤꯅꯤꯁꯨ ꯒꯧꯇꯝꯕꯨ ꯅꯨꯡꯁꯤꯖꯔꯨꯕꯅꯤꯅ ꯃꯊꯟꯇ ꯅꯣꯛꯇꯨꯅ ꯂꯩꯍꯧꯏ ꯀ꯭ꯂꯥꯁ ꯇꯧꯕ ꯃꯇꯝꯗ ꯌꯥꯃꯤꯅꯤꯒꯤ ꯀ꯭ꯂꯥꯁ ꯑꯗꯨꯗ ꯒꯧꯇꯝ ꯊꯦꯡꯅ ꯆꯪꯉꯛꯏ ꯃꯗꯨꯅ ꯃꯈꯣꯏꯒꯤ ꯄ꯭ꯔꯣꯐꯦꯁꯔ ꯑꯗꯨꯅ ꯒꯧꯇꯝꯕꯨ ꯊꯦꯡꯅ ꯂꯥꯛꯄꯒꯤꯗꯃꯛꯇ ꯀ꯭ꯂꯥꯁ ꯑꯗꯨ ꯌꯥꯎꯕ ꯌꯥꯔꯣꯏ ꯊꯣꯛꯈ꯭ꯔꯣ ꯍꯥꯏꯗꯨꯅ ꯍꯥꯏꯔꯛꯏ ꯇ꯭ꯔꯥꯐꯤꯛ ꯆꯤꯟꯕꯒꯤꯅꯤ ꯍꯥꯏꯗꯨꯅ ꯃꯍꯥꯛꯅ ꯑꯦꯛꯁꯀ꯭ꯌꯨꯁ ꯄꯤꯕꯅꯤ ꯑꯗꯨꯕꯨ ꯄ꯭ꯔꯣꯐꯦꯁꯔ ꯑꯗꯨꯅꯗꯤ ꯌꯥꯈꯤꯗꯦ ꯃꯇꯧ ꯑꯗꯨꯗꯒꯤꯗꯤ ꯒꯧꯇꯝꯅ ꯌꯥꯃꯤꯅꯤꯕꯨ ꯃꯐꯝ ꯑꯗꯨꯗꯒꯤ ꯆꯤꯡꯗꯨꯅ ꯀ꯭ꯂꯥꯁ ꯑꯗꯨ ꯃꯈꯣꯏ ꯑꯅꯤꯃꯛ ꯕꯪ ꯇꯧꯗꯨꯅ ꯑꯆꯥꯄꯣꯠ ꯆꯥꯃꯤꯟꯅꯗꯨꯅ ꯂꯩꯔꯝꯃꯤ ꯃꯈꯣꯏ ꯑꯅꯤ ꯑꯆꯥꯄꯣꯠ ꯆꯥꯃꯤꯟꯅꯗꯨꯅ ꯌꯥꯃꯤꯅꯤꯅ ꯍꯥꯏꯔꯛꯏ ꯀꯔꯤꯒꯤꯅꯣ ꯀ꯭ꯂꯥꯁꯀ ꯕꯪ ꯇꯧꯔꯒ ꯃꯐꯝ ꯑꯁꯤꯗ ꯅꯪꯅ ꯑꯩꯉꯣꯟꯗ ꯑꯆꯥꯄꯣꯠ ꯇ꯭ꯔꯤꯠ ꯇꯧꯔꯤꯕꯁꯤꯅ ꯃꯗꯨꯗ ꯒꯧꯇꯝꯅ ꯍꯥꯏꯔꯛꯏ ꯑꯩ ꯕ꯭ꯔꯦꯛꯐꯥꯁ ꯆꯥꯔꯛꯇꯦ ꯃꯔꯝ ꯑꯗꯨꯒꯤꯅꯤ ꯋꯥꯍꯩꯗꯨ ꯇꯥꯕ ꯃꯇꯝꯗ ꯌꯥꯃꯤꯅꯤꯁꯨ ꯅꯣꯛꯆꯔꯝꯃꯤ ꯒꯧꯇꯝꯅ ꯌꯥꯃꯤꯅꯤꯗ ꯍꯥꯏꯔꯛꯏ ꯅꯪꯁꯤ ꯄꯣꯛꯂꯛꯄꯗꯒꯤ ꯃꯁꯛ ꯑꯗꯨꯝ ꯐꯖꯅ ꯄꯣꯛꯂꯛꯄꯖꯥꯠꯅꯤ ꯍꯧꯖꯤꯛꯇꯤ ꯀꯃꯥꯏꯅ ꯇꯧꯔꯦ ꯍꯥꯏꯗꯨꯅ ꯌꯥꯃꯤꯅꯤꯅ ꯍꯪꯉꯤ ꯍꯧꯖꯤꯛꯇꯤ ꯍꯣꯠ ꯑꯦꯟ ꯁꯦꯛꯁꯤꯁꯨ ꯑꯣꯏꯔꯦ ꯍꯥꯏꯗꯨꯅ ꯍꯥꯏꯔꯛꯏ ꯑꯗꯨ ꯈꯛꯇꯔꯅꯤ ꯍꯥꯏꯗꯨꯅ ꯌꯥꯃꯤꯅꯤꯅ ꯒꯧꯇꯝꯗ ꯀꯤꯟ ꯊꯤꯜꯂꯗꯨꯅ ꯑꯣꯏꯅꯖꯔꯝꯃꯤ ꯃꯗꯨꯗ ꯒꯧꯇꯝꯅ ꯍꯧꯖꯤꯛꯇꯤ ꯀꯟꯁꯨ ꯀꯜꯂꯦ ꯍꯥꯏꯗꯨꯅ ꯍꯥꯏꯔꯛꯏ ꯅꯣꯡꯃꯗꯤ ꯒꯧꯇꯝꯁꯨ ꯂꯥꯏꯕ꯭ꯔꯦꯔꯤꯗ ꯃꯍꯥꯛꯅ ꯀꯔꯤꯒꯨꯝꯕ ꯈꯔ ꯇꯥꯏꯄꯤꯡ ꯇꯧꯗꯨꯅ ꯂꯩꯕꯅꯤ ꯇꯟꯖꯥ ꯑꯗꯨꯗ ꯌꯥꯃꯤꯅꯤ ꯆꯪꯁꯤꯜꯂꯛꯇꯨꯅ ꯀ꯭ꯂꯥꯁꯀ ꯌꯥꯎꯗꯕꯤꯗ ꯃꯐꯝ ꯑꯁꯤꯗ ꯀꯩꯗꯧꯔꯤꯅꯣ ꯍꯥꯏꯗꯨꯅ ꯍꯥꯏꯔꯛꯏ ꯃꯗꯨꯗ ꯒꯧꯇꯝꯅ ꯍꯥꯏꯔꯛꯏ ꯑꯩꯗꯤꯅꯦ ꯁꯦꯜꯁꯇ ꯇꯣꯞ ꯑꯣꯏꯅꯤꯡꯕꯅꯤ ꯑꯩꯅ ꯅꯝꯕꯔ ꯑꯁꯤꯗ ꯍꯩꯅꯗꯕ ꯑꯁꯤꯒꯨꯝꯅ ꯃꯤ ꯀꯌꯥꯃꯔꯨꯝꯁꯨ ꯍꯩꯅꯔꯝꯃꯣꯏ ꯃꯔꯝ ꯑꯗꯨꯅ ꯅꯝꯕꯔꯁꯤꯡꯁꯤ ꯋꯥꯔꯗ ꯑꯣꯏꯅ ꯑꯣꯟꯊꯣꯛꯇꯨꯅ ꯏꯕꯅꯤ ꯃꯁꯤ ꯑꯣꯏꯇꯥꯔꯒꯗꯤ ꯃꯤ ꯈꯨꯗꯤꯡꯃꯛ ꯒ꯭ꯌꯥꯟ ꯇꯥꯕ ꯉꯝꯂꯅꯤ ꯑꯗꯨꯒ ꯃꯁꯤꯒꯤ ꯂꯥꯏꯔꯤꯛ ꯑꯁꯤꯒꯤ ꯃꯃꯤꯡ ꯑꯁꯤꯅ ꯁꯤꯝꯄꯜ ꯏꯀꯣꯅꯣꯃꯤꯛꯁ ꯍꯥꯏꯗꯨꯅ ꯊꯣꯟꯗꯣꯔꯤꯕꯅꯤ ꯍꯥꯏꯗꯨꯅ ꯍꯥꯏꯔꯛꯏ ꯋꯥꯍꯩꯗꯨ ꯇꯥꯕ ꯃꯇꯝꯗ ꯌꯥꯃꯤꯅꯤꯅ ꯑꯗꯨ ꯑꯣꯏꯇꯥꯔꯗꯤ ꯅꯪꯁꯤ ꯔꯥꯏꯇꯔ ꯑꯣꯏꯒꯗꯕ ꯃꯤꯅꯤꯅꯦ ꯍꯥꯏꯗꯨꯅ ꯍꯥꯏꯔꯛꯏ ꯃꯗꯨꯅ ꯒꯧꯇꯝꯅ ꯁꯨꯝ ꯇꯧꯔꯤꯕ ꯍꯥꯏꯕꯗꯨꯅꯤꯗ ꯍꯥꯏꯗꯨꯅ ꯍꯥꯏꯔꯛꯏ ꯌꯥꯃꯤꯅꯤꯅ ꯒꯧꯇꯝꯕꯨ ꯀꯔꯤꯒꯨꯝꯕ ꯈꯔ ꯆꯥꯔꯨꯁꯤ ꯍꯥꯏꯗꯨꯅ ꯃꯍꯥꯛꯄꯨ ꯃꯐꯝ ꯑꯗꯨꯗꯒꯤ ꯄꯨꯗꯨꯅ ꯆꯠꯈꯤ ꯅꯣꯡꯃꯗꯤ ꯃꯈꯣꯏꯒꯤ ꯀꯣꯂꯦꯖ ꯑꯗꯨꯗ ꯀꯦꯝꯄꯁ ꯄ꯭ꯂꯦꯁꯃꯦꯟ ꯍꯥꯏꯕꯗꯤ ꯀꯝꯄꯅꯤ ꯀꯌꯥ ꯂꯥꯛꯇꯨꯅ ꯂꯥꯏꯔꯤꯛ ꯇꯝꯂꯤꯕ ꯁꯥꯇ꯭ꯔꯁꯤꯡ ꯑꯗꯨꯕꯨ ꯊꯕꯛ ꯄꯤꯅꯕꯒꯤꯗꯃꯛꯇ ꯏꯟꯇꯔꯚ꯭ꯌꯨ ꯇꯧꯕ ꯅꯨꯃꯤꯠ ꯑꯗꯨꯗ ꯒꯧꯇꯝꯗꯤ ꯀꯗꯥꯏ ꯆꯠꯈ꯭ꯔꯒꯦ ꯍꯥꯏꯗꯨꯅ ꯌꯥꯃꯤꯅꯤꯅ ꯍꯪꯉꯤ ꯒꯧꯇꯝ ꯃꯐꯝ ꯑꯗꯨꯗ ꯊꯕꯛ ꯏꯟꯇꯔꯚ꯭ꯌꯨ ꯌꯥꯎꯕꯒꯤꯗꯃꯛꯇ ꯂꯥꯛꯈꯤꯗꯦ ꯌꯥꯃꯤꯅꯤꯅ ꯒꯧꯇꯝꯕꯨ ꯊꯤꯕ ꯂꯥꯛꯏ ꯃꯗꯨꯗ ꯒꯧꯇꯝꯁꯨ ꯃꯐꯝ ꯑꯗꯨꯗ ꯆꯨꯔꯨꯞ ꯑꯃ ꯆꯤꯡꯗꯨꯅ ꯂꯩꯔꯝꯕꯅꯤ ꯌꯥꯃꯤꯅꯤꯁꯨ ꯒꯧꯇꯝꯒꯤ ꯃꯅꯥꯛꯇ ꯆꯪꯁꯤꯜꯂꯛꯇꯨꯅ ꯅꯪ ꯀꯩꯗꯧꯔꯤꯅꯣ ꯍꯥꯏꯗꯨꯅ ꯍꯪꯉꯤ ꯒꯧꯇꯝꯅ ꯃꯍꯥꯛꯀꯤ ꯁꯤꯝꯄꯜ ꯏꯀꯣꯅꯣꯃꯤꯛꯁ ꯍꯥꯏꯕ ꯂꯥꯏꯔꯤꯛ ꯑꯗꯨ ꯐꯣꯡꯅꯦ ꯍꯥꯏꯗꯨꯅ ꯌꯥꯃꯤꯅꯤꯗ ꯎꯠꯂꯤ ꯃꯇꯧ ꯑꯗꯨ ꯎꯕ ꯃꯇꯝꯗ ꯌꯥꯃꯤꯅꯤꯁꯨ ꯌꯥꯝꯅ ꯍꯔꯥꯎꯖꯩ ꯑꯃꯁꯨꯡ ꯃꯉꯣꯟꯗ ꯀꯪꯒ꯭ꯔꯦꯆꯨꯂꯦꯠ ꯇꯧꯏ ꯂꯥꯏꯔꯤꯛ ꯑꯗꯨꯒꯤ ꯐꯣꯔꯋꯥꯔꯗꯤꯡ ꯑꯗꯨꯁꯨ IIM ꯕꯦꯡꯒꯂꯣꯔꯒꯤ ꯄ꯭ꯔꯣꯐꯦꯁꯔ ꯁ꯭ꯔꯤꯅꯤꯋꯥꯁꯅ ꯏꯕꯅꯤ ꯍꯥꯏꯗꯨꯅ ꯌꯥꯝꯅ ꯊꯥꯒꯠꯇꯨꯅ ꯂꯩꯕꯅꯤ ꯍꯥꯏꯕꯗꯤ ꯃꯍꯥꯛ ꯑꯁꯤ ꯌꯥꯝꯅ ꯃꯃꯤꯡ ꯆꯠꯄ ꯃꯤꯁꯛ ꯑꯃꯅꯤ ꯃꯈꯣꯏ ꯑꯅꯤ ꯌꯥꯝꯅ ꯍꯔꯥꯎꯏ ꯃꯗꯨꯗꯒꯤ ꯒꯧꯇꯝ ꯃꯈꯥ ꯇꯥꯔꯛꯏ ꯃꯤ ꯈꯨꯗꯤꯡꯃꯛꯇ ꯃꯥꯒꯤ ꯍꯩꯖꯕ ꯇꯦꯂꯦꯟ ꯑꯃꯗꯤ ꯂꯩꯕꯅꯤ ꯔꯥꯏꯇꯤꯡ ꯍꯥꯏꯕꯁꯤ ꯑꯩꯒꯤ ꯇꯦꯂꯦꯟ ꯑꯣꯏꯕ ꯃꯥꯜꯂꯤ ꯃꯔꯝ ꯑꯗꯨꯅ ꯑꯩꯗꯤ ꯔꯥꯏꯇꯔ ꯑꯣꯏꯔꯒꯦ ꯍꯥꯏꯗꯨꯅ ꯂꯦꯞꯂꯦ ꯃꯁꯤꯒꯨꯝꯕ ꯊꯕꯛ ꯏꯪꯈꯥꯡꯒꯤ ꯍꯥꯏꯕꯗꯤ ꯖꯣꯕ ꯇꯧꯗꯨꯅ ꯑꯩꯒꯤ ꯄꯨꯟꯁꯤꯁꯤ ꯃꯁꯤꯗ ꯄꯟꯗꯨꯅ ꯂꯩꯕꯁꯤ ꯄꯥꯝꯗꯦ ꯇꯁꯦꯡꯅ ꯑꯩꯗꯤ ꯔꯥꯏꯇꯔ ꯑꯣꯏꯕ ꯄꯥꯝꯃꯤ ꯍꯥꯏꯗꯨꯅ ꯍꯥꯏꯔꯛꯏ ꯃꯔꯝ ꯑꯗꯨꯅ ꯑꯩꯅ ꯏꯟꯇꯔꯚ꯭ꯌꯨ ꯄꯤꯗꯕꯅꯤ ꯍꯥꯏꯗꯨꯅ ꯌꯥꯃꯤꯅꯤꯗ ꯍꯥꯏꯔꯛꯏ ꯌꯥꯃꯤꯅꯤꯅ ꯒꯧꯇꯝꯗ ꯒ꯭ꯌꯥꯟ ꯇꯥꯅꯕ ꯍꯥꯏꯔꯛꯏ ꯃꯗꯨꯗꯤ ꯅꯪꯅ ꯔꯥꯏꯇꯤꯡ ꯇꯧꯕ ꯃꯇꯝꯗ ꯄꯩꯁా ꯆꯪꯏ ꯍꯥꯏꯕꯗꯤ ꯅꯪꯒꯤ ꯐꯥꯏꯅꯥꯟꯁꯤꯌꯦꯜ ꯕꯦꯛꯑꯞ ꯂꯩꯇꯦ ꯃꯔꯝ ꯑꯗꯨꯅ ꯄꯨꯡ ꯈꯔꯅ ꯊꯕꯛ ꯁꯨꯔꯣ ꯄꯨꯡ khara tummo pung khara iro adu itaragadi fajana chalaibang ngamgani haiduna haire yamini na Gautam da mama dona fajana gyan tanaba themi badagidi Gautam su thabak tawadu yakhi Nomadi yamini su mahakki Gautam aduga mapa aduga unahanabidamukta mayumda pudra lakpani mapa aduna Gautam bu uba matamda thawai wawaidana tawi machana pidunadi Gautam asi MBA loirabani kholabani haiduna haibani adubu mapa adunadi mahakki machanupi mamang aduda Gautam bu ignore tawi machanupi adunadi Gautam ga babaga unanabidamukta Gautam asi mafamda lakribani haiduna hairi mapa adunadi aiga mag unarasidi karibu hena unadurigi haiduna hairi machanupi adunadi magi luhongadaba bor oigeduriba nupa adu
ꯒꯧꯇꯝꯅꯤ ꯍꯥꯏꯗꯨꯅ ꯃꯁꯛ ꯇꯥꯛꯅꯤꯡꯕꯅꯤ ꯑꯗꯨꯕꯨ ꯃꯄꯥꯗꯨꯅꯗꯤ ꯒꯧꯇꯝ ꯑꯁꯤ ꯃꯌꯥꯅꯨꯄꯥ ꯑꯣꯏꯅ ꯄꯥꯝꯈꯤꯗꯦ ꯃꯄꯥ ꯑꯗꯨꯗꯤ ꯊꯥꯏꯅ ꯂꯥꯏꯔꯤꯛ ꯂꯥꯏꯁꯨ ꯌꯥꯝꯅ ꯍꯩꯕ ITꯒꯤ ꯊꯕꯛ ꯇꯧꯕ ꯃꯤ ꯑꯃꯁꯨ ꯑꯣꯏ ꯀꯔꯤꯒꯨꯝꯕ ꯃꯤ ꯑꯃꯒꯤ ꯏꯂꯦꯛꯇ꯭ꯔꯣꯅꯤꯛ ꯌꯥꯗ ꯇꯥꯔꯒꯗꯤ ꯃꯍꯥꯛꯅ ꯑꯗꯨꯝ ꯁꯦꯝꯕꯅꯤ ꯇꯁꯦꯡꯅ ꯍꯥꯏꯅꯤꯡꯕ ꯇꯥꯔꯒꯗꯤ ꯃꯍꯥꯛ ꯑꯁꯤ ꯌꯥꯝꯅ ꯀꯟꯅ ꯍꯣꯠꯅꯗꯨꯅ ꯂꯥꯏꯔꯔꯝꯕꯗꯒꯤ ꯏꯅꯥꯛ ꯈꯨꯜꯂꯛꯄꯅꯤ ꯍꯥꯏꯗꯨꯅ ꯃꯍꯥꯛꯅ ꯒꯧꯇꯝꯗ ꯍꯥꯏꯔꯛꯏ ꯃꯍꯥꯛꯅ ꯒꯧꯇꯝꯕꯨ ꯏꯀꯥꯏꯕ ꯄꯤꯔꯗꯨꯅ ꯍꯥꯏꯔꯛꯏ ꯍꯧꯖꯤꯛꯀꯥꯟꯒꯤ ꯅꯨꯄꯥꯁꯤꯡ ꯑꯁꯤꯗꯤ ꯅꯨꯄꯤ ꯃꯆꯥ ꯏꯅꯥꯛ ꯈꯨꯟꯕ ꯑꯃ ꯍꯦꯛ ꯐꯪꯕ ꯇꯥꯔꯒꯗꯤ ꯃꯍꯥꯛ ꯍꯦꯛꯇ ꯂꯨꯍꯣꯡꯂꯒ ꯃꯄꯥꯒꯤ ꯂꯟ ꯊꯨꯝ ꯑꯗꯨ ꯃꯥꯒꯤ ꯑꯣꯏꯗꯣꯔꯤꯕꯅꯤ ꯍꯥꯏꯗꯨꯅ ꯈꯜꯂꯤꯕꯅꯤ ꯍꯥꯏꯗꯨꯅ ꯍꯥꯏꯔꯛꯏ ꯋꯥꯍꯩꯗꯨ ꯇꯥꯕ ꯃꯇꯝꯗ ꯌꯥꯃꯤꯅꯤꯗꯤ ꯌꯥꯝꯅ ꯁꯥꯎꯅꯤꯡꯏ ꯑꯃꯁꯨꯡ ꯏꯀꯥꯏꯕ ꯍꯥꯏꯕꯗꯨ ꯑꯣꯏꯈꯤ ꯒꯧꯇꯝꯁꯨ ꯃꯐꯝ ꯑꯗꯨꯗꯒꯤ ꯄꯨꯛ ꯍꯧꯒꯠꯇꯨꯅ ꯎꯄꯥꯏ ꯂꯩꯇ꯭ꯔꯕꯅꯤꯅ ꯏꯀꯥꯏ ꯈꯥꯡꯗꯨꯅ ꯂꯥꯛꯏ ꯒꯧꯇꯝꯒꯤ ꯃꯇꯧ ꯑꯗꯨ ꯌꯥꯝꯅ ꯏꯀꯥꯏꯔꯝꯂꯅꯤ ꯍꯥꯏꯗꯨꯅ ꯌꯥꯃꯤꯅꯤꯁꯨ ꯒꯧꯇꯝꯒꯤ ꯃꯇꯨꯡ ꯏꯟꯅꯔꯛꯏ ꯃꯈꯣꯏ ꯑꯅꯤ ꯒꯥꯔꯤ ꯇꯣꯡꯃꯤꯟꯅꯗꯨꯅ ꯍꯥꯏꯔꯛꯏ ꯍꯧꯖꯤꯛꯇꯤ ꯑꯩꯈꯣꯏ ꯕꯕꯥꯅ ꯂꯨꯍꯣꯡꯕꯁꯤꯁꯨ ꯌꯥꯗ꯭ꯔꯕꯅꯤꯅ ꯑꯣꯞꯁꯟ ꯑꯅꯤꯈꯛ ꯂꯩ ꯍꯥꯏꯗꯨꯅ ꯌꯥꯃꯤꯅꯤꯅ ꯍꯥꯏꯔꯛꯏ ꯀꯔꯤ ꯑꯣꯞꯁꯟꯅꯣ ꯍꯥꯏꯗꯨꯅ ꯒꯧꯇꯝꯅ ꯍꯪꯉꯤ ꯑꯩꯈꯣꯏ ꯑꯅꯤꯁꯤ ꯑꯩꯈꯣꯏ ꯕꯕꯥ ꯌꯥꯗꯅ ꯆꯦꯟꯗꯨꯅ ꯂꯨꯍꯣꯡꯕ ꯑꯃ ꯅꯠꯇ꯭ꯔꯒꯅ ꯂꯤꯚ ꯏꯟ ꯑꯣꯏꯅ ꯂꯩꯕ ꯑꯃ ꯍꯥꯏꯗꯨꯅ ꯍꯥꯏꯔꯛꯏ ꯑꯩꯈꯣꯏ ꯕꯕꯥ ꯌꯥꯗꯅ ꯆꯦꯟꯕꯗꯨꯁꯨ ꯑꯩ ꯄꯥꯝꯗꯦ ꯀꯔꯤꯒꯨꯝꯕ ꯃꯗꯨ ꯇꯧ ꯇꯥꯔꯒꯗꯤ ꯑꯩꯈꯣꯏ ꯕꯕꯥꯒꯤ ꯏꯖꯠ ꯁꯟꯃꯥꯟ ꯂꯣꯏꯅ ꯃꯥꯡꯂꯒꯅꯤ ꯂꯤꯚ ꯏꯟ ꯑꯣꯏꯇꯥꯔꯒꯗꯤ ꯀꯃꯥꯏꯅ ꯇꯧꯕꯅꯣ ꯍꯥꯏꯗꯨꯅ ꯒꯧꯇꯝꯅ ꯑꯃꯨꯛ ꯍꯪꯉꯛꯏ ꯂꯤꯚ ꯏꯟ ꯑꯣꯏꯇꯥꯔꯒꯗꯤ ꯈꯔꯗꯤ ꯐꯒꯅꯤ ꯍꯥꯏꯕꯗꯤ ꯂꯨꯍꯣꯡꯕꯃꯛ ꯅꯠꯇꯕꯅꯤꯅ ꯁꯃꯥꯖꯇ ꯃꯍꯥꯛ ꯃꯉꯛ ꯍꯥꯏꯒꯠꯇꯨꯅ ꯆꯠꯄ ꯐꯥꯎꯕꯗꯤ ꯉꯝꯒꯅꯤ ꯂꯤꯚ ꯏꯟꯗ ꯂꯩꯈꯤ ꯇꯥꯔꯒꯗꯤ ꯑꯩꯈꯣꯏ ꯑꯅꯤꯁꯤ ꯃꯈꯣꯏꯅꯤ ꯅꯨꯡꯁꯤꯅꯖꯗꯅ ꯇꯧꯔꯤꯕꯅꯤ ꯀꯔꯤꯒꯨꯝꯕ ꯂꯨꯍꯣꯡꯕ ꯇꯥꯔꯒꯗꯤ ꯃꯦꯗꯤꯌꯥ ꯃꯌꯥꯝꯅ ꯃꯥꯕꯨ ꯆꯥꯕꯤꯈ꯭ꯔꯅꯤ ꯍꯥꯏꯗꯨꯅ ꯍꯥꯏꯔꯛꯏ ꯑꯗꯨ ꯑꯣꯏꯇꯥꯔꯗꯤ ꯐꯔꯦ ꯅꯪꯅ ꯂꯤꯚ ꯏꯟ ꯄꯥꯝ ꯇꯥꯔꯒꯗꯤ ꯂꯤꯚ ꯏꯟꯗ ꯂꯩꯔꯁꯤ ꯍꯥꯏꯗꯨꯅ ꯒꯧꯇꯝꯅ ꯌꯥꯃꯤꯅꯤꯗ ꯍꯥꯏꯔꯛꯏ ꯑꯁꯨꯝ ꯇꯧꯗꯨꯅ ꯃꯈꯣꯏ ꯑꯅꯤꯁꯤ ꯂꯤꯚ ꯏꯟꯗ ꯂꯩꯕ ꯍꯧꯔꯛꯏ ꯌꯥꯃꯤꯅꯤ ꯑꯃꯁꯨꯡ ꯒꯧꯇꯝ ꯑꯁꯤ ꯑꯣꯐꯤꯁ ꯑꯃꯠꯇꯗ ꯄꯨꯟꯅ ꯊꯕꯛ ꯇꯧꯃꯤꯟꯅꯕꯅꯤ ꯍꯥꯏꯕꯗꯤ IT ꯀꯝꯄꯅꯤ ꯑꯃꯗ ꯄꯨꯟꯅ ꯊꯕꯛ ꯇꯧꯃꯤꯟꯅꯕꯅꯤ ꯒꯧꯇꯝꯅ ꯁꯦꯅꯤꯌꯔ ꯄꯣꯁꯇ ꯂꯩꯕꯅꯤ ꯅꯣꯡꯃꯗꯤ ꯃꯍꯥꯛꯀꯤ ꯕꯣꯁ ꯑꯗꯨꯅ ꯃꯈꯣꯏꯒꯤ ꯀꯝꯄꯅꯤ ꯑꯁꯤ ꯃꯤ ꯌꯥꯝꯅ ꯍꯦꯟꯀꯠꯂꯛꯑꯦ ꯇꯣꯂꯣꯞ ꯌꯥꯝꯅ ꯄꯤꯕ ꯉꯝꯂꯔꯣꯏ ꯃꯔꯝ ꯑꯗꯨꯅ ꯃꯤ ꯈꯔ ꯊꯕꯛꯇꯒꯤ ꯂꯧꯊꯣꯛꯁꯤ ꯍꯥꯏꯗꯨꯅ ꯒꯧꯇꯝꯗ ꯂꯧꯊꯣꯛꯀꯗꯕ ꯃꯤꯁꯤꯡ ꯑꯗꯨꯒꯤ ꯂꯤꯁ ꯑꯗꯨ ꯄꯤꯔꯛꯏ ꯂꯤꯁ ꯑꯗꯨ ꯒꯧꯇꯝꯅ ꯌꯦꯡꯕ ꯃꯇꯝꯗꯗꯤ ꯌꯥꯃꯤꯅꯤꯁꯨ ꯌꯥꯎꯗꯨꯅ ꯂꯩꯔꯝꯃꯤ ꯌꯥꯃꯤꯅꯤꯕꯨ ꯊꯕꯛꯇꯒꯤ ꯂꯧꯊꯣꯛꯑꯅꯤ ꯍꯥꯏꯕꯒꯤ ꯋꯥꯍꯩ ꯑꯁꯤ ꯇꯥꯕꯗꯒꯤꯗꯤ ꯒꯧꯇꯝꯁꯨ ꯌꯥꯝꯅ ꯅꯨꯡꯉꯥꯏꯈꯤꯗꯦ ꯃꯔꯝ ꯑꯗꯨꯅ ꯑꯩꯁꯨ ꯊꯕꯛꯁꯤꯗꯒꯤ ꯇꯣꯛꯂꯒꯦ ꯍꯥꯏꯗꯨꯅ ꯈꯜꯂꯝꯕꯅꯤ ꯌꯥꯝꯅ ꯇꯥꯟ ꯆꯥꯟꯅꯔꯦ ꯃꯔꯝ ꯑꯗꯨꯅ ꯑꯩꯁꯨ ꯊꯕꯛꯇꯒꯤ ꯄꯣꯊꯥꯔꯒꯦ ꯍꯥꯏꯗꯨꯅ ꯒꯧꯇꯝꯅ ꯃꯍꯥꯛꯀꯤ ꯕꯣꯁ ꯑꯗꯨꯗ ꯍꯥꯏꯔꯛꯏ ꯃꯗꯨꯗ ꯕꯣꯁ ꯑꯗꯨꯅ ꯀꯔꯤꯒꯨꯝꯕ ꯅꯪꯅ ꯌꯥꯃꯤꯅꯤꯁꯤ ꯊꯕꯛꯇꯒꯤ ꯂꯧꯊꯣꯛꯄ ꯄꯥꯝꯗꯕ ꯑꯣꯏꯇꯥꯔꯒꯗꯤ ꯃꯍꯥꯛ ꯑꯗꯨꯝ ꯌꯥꯎꯖꯁꯅꯨ ꯅꯈꯣꯏ ꯑꯅꯤ ꯄꯨꯟꯅ ꯊꯕꯛ ꯇꯧꯃꯤꯟꯅꯧ ꯍꯥꯏꯗꯨꯅ ꯍꯥꯏꯔꯛꯏ ꯑꯃꯁꯨꯡ ꯅꯪꯕꯨ ꯑꯩꯅ ꯄꯦꯔꯤꯁꯇ ꯊꯥꯕ ꯄꯥꯝꯃꯤ ꯍꯥꯏꯗꯨꯅꯁꯨ ꯕꯣꯁ ꯑꯗꯨꯅ ꯍꯥꯏꯔꯛꯏ ꯑꯗꯨꯕꯨ ꯒꯧꯇꯝꯗꯤ ꯌꯥꯃꯤꯅꯤꯒꯤꯗꯃꯛꯇ ꯊꯕꯛ ꯑꯗꯨ ꯇꯣꯛꯊꯣꯛꯂꯒꯦ ꯍꯥꯏꯗꯨꯅ ꯈꯜꯂꯤ ꯑꯃꯁꯨꯡ ꯃꯍꯥꯛꯀꯤ ꯔꯥꯏꯇꯤꯡ ꯑꯗꯨꯗ ꯃꯍꯥꯛꯀꯤ ꯀꯔꯤꯌꯔ ꯁꯦꯝꯃꯒꯦ ꯍꯥꯏꯗꯨꯅ ꯂꯦꯞꯈꯤ ꯒꯧꯇꯝꯅ ꯃꯍꯥꯛꯀꯤ ꯄꯣꯁ ꯑꯗꯨꯕꯨ ꯌꯥꯃꯤꯅꯤꯗ ꯄꯤꯅꯕꯒꯤꯗꯃꯛꯇ ꯍꯥꯏꯔꯛꯏ ꯍꯥꯏꯕꯗꯤ ꯃꯍꯥꯛ ꯑꯁꯤ ꯌꯥꯝ ꯇꯦꯂꯦꯟꯇꯦꯗ ꯑꯣꯏꯕꯅꯤ ꯄꯩꯈꯥ ꯀꯌꯥꯗꯁꯨ ꯃꯥꯔꯛ ꯌꯥꯝꯅ ꯋꯥꯡꯕꯅꯤ ꯑꯃꯁꯨꯡ ꯀꯔꯤꯒꯨꯝꯕ ꯃꯍꯥꯛꯅ ꯄꯣꯁ ꯑꯁꯤ ꯄꯥꯏ ꯇꯥꯔꯒꯗꯤ ꯀꯝꯄꯅꯤ ꯑꯁꯤ ꯌꯥꯝꯅ ꯆꯥꯎꯈꯠꯀꯅꯤ ꯍꯥꯏꯗꯨꯅꯁꯨ ꯍꯥꯏꯔꯛꯏ ꯃꯗꯨꯗꯒꯤꯗꯤ ꯃꯍꯥꯛꯀꯤ ꯕꯣꯁ ꯑꯗꯨꯅ ꯅꯪꯒꯤ ꯐꯤꯔꯦꯞ ꯑꯁꯤ ꯑꯔꯣꯏꯕ꯭ꯔꯥ ꯍꯥꯏꯗꯨꯅ ꯍꯪꯉꯤ ꯒꯧꯇꯝꯁꯨ ꯍꯣꯏ ꯑꯩ ꯃꯁꯤꯒꯤ ꯐꯤꯔꯦꯞ ꯑꯁꯤ ꯂꯦꯞꯂꯦ ꯍꯥꯏꯗꯨꯅ ꯍꯥꯏꯔꯛꯏ ꯇꯁꯦꯡꯅ ꯍꯥꯏꯔꯕ ꯃꯇꯝꯗ ꯒꯧꯇꯝꯅ ꯃꯍꯥꯛꯀꯤ ꯊꯕꯛ ꯑꯗꯨ ꯌꯥꯃꯤꯅꯤꯒꯤꯗꯃꯛꯇ ꯁꯦꯀ꯭ꯔꯤꯐꯥꯏꯁ ꯇꯧꯈꯤꯕꯅꯤ ꯁꯣꯝ ꯅꯥꯀꯟꯗꯗꯤ ꯒꯧꯇꯝꯅ ꯌꯥꯃꯤꯅꯤꯗ ꯃꯍꯥꯛꯅ ꯊꯕꯛ ꯇꯧꯊꯣꯛꯂꯤꯕ ꯑꯁꯤ ꯃꯍꯥꯛꯀꯤ ꯔꯥꯏꯇꯤꯡ ꯀꯔꯤꯌꯔ ꯑꯗꯨ ꯃꯈꯥ ꯇꯥꯅ ꯐꯖꯅ ꯇꯧꯕ ꯉꯝꯅꯕꯅꯤ ꯍꯥꯏꯗꯨꯅ ꯍꯥꯏꯔꯛꯏ ꯃꯗꯨꯗ ꯌꯥꯃꯤꯅꯤꯅ ꯔꯦꯁꯄꯣꯟꯁꯤꯕꯤꯂꯤꯇꯤ ꯃꯌꯥꯝ ꯂꯩꯁꯤꯗꯤ ꯀꯃꯥꯏꯅ ꯇꯧꯕ ꯍꯥꯏꯗꯨꯅ ꯍꯥꯏꯔꯛꯏ ꯃꯗꯨꯗ ꯒꯧꯇꯝꯅ ꯍꯥꯏꯔꯛꯏ ꯑꯩꯗꯤ ꯀꯣꯂꯦꯖꯀꯤ ꯃꯇꯝꯗꯒꯤ ꯑꯩꯗꯤ ꯔꯥꯏꯇꯔ ꯑꯣꯏꯕ ꯄꯥꯝꯂꯛꯄꯅꯤ ꯑꯗꯨꯕꯨ ꯅꯪꯅ ꯑꯩꯉꯣꯟꯗ ꯖꯣꯕ ꯇꯧ ꯍꯥꯏꯕꯒꯤꯗꯃꯛꯇ ꯑꯩꯅ ꯊꯕꯛ ꯑꯗꯨ ꯇꯧꯔꯦ ꯍꯧꯖꯤꯛꯇꯤ ꯑꯩ ꯔꯥꯏꯇꯤꯡꯗ ꯐꯣꯀꯁ ꯇꯧꯕ ꯄꯥꯝꯃꯤ ꯍꯥꯏꯗꯨꯅ ꯍꯥꯏꯔꯛꯏ ꯍꯧꯖꯤꯛꯇꯒꯤ ꯏꯕ ꯍꯧꯍꯧꯗ꯭ꯔꯒꯗꯤ ꯃꯇꯨꯡ ꯇꯥꯅ ꯏꯕ ꯉꯝꯂꯔꯣꯏ ꯍꯥꯏꯗꯨꯅ ꯍꯥꯏꯔꯛꯏ ꯌꯥꯃꯤꯅꯤꯅ ꯔꯥꯏꯇꯔ ꯑꯣꯏꯕ ꯄꯥꯝꯂꯤꯕꯗꯤ ꯀꯔꯤꯒꯤꯅꯣ ꯍꯥꯏꯗꯨꯅ ꯍꯪꯉꯤ ꯍꯧꯖꯤꯛꯀꯥꯟ ꯃꯇꯝꯗꯗꯤ ꯇꯦꯛꯅꯣꯂꯣꯖꯤꯒꯤ ꯃꯇꯝꯅꯤ ꯂꯥꯏꯔꯤꯛꯄꯨ ꯀꯅꯥꯅ ꯄꯥꯔꯤꯕꯒꯦꯅꯦ ꯍꯥꯏꯗꯨꯅ ꯍꯥꯏꯔꯛꯏ ꯃꯗꯨꯗꯒꯤ ꯒꯧꯇꯝꯅ ꯍꯥꯏꯔꯛꯏ ꯀꯔꯤꯒꯨꯝꯕ ꯔꯣꯀꯦꯠꯄꯨ ꯊꯥꯗ ꯊꯥꯕ ꯑꯣꯏꯇꯥꯔꯒꯁꯨ ꯅꯪꯒꯤ ꯂꯦꯞꯇꯣꯞꯄꯨ ꯑꯣꯏꯇꯥꯔꯒꯁꯨ ꯃꯗꯨ ꯁꯥꯅꯕꯒꯤꯗꯃꯛꯇ ꯁꯥꯔꯤꯕ ꯃꯤ ꯑꯗꯨ ꯀꯣꯂꯣꯝ ꯑꯃꯁꯨꯡ ꯆꯦꯗꯤ ꯁꯣꯏꯗꯅ ꯁꯤꯖꯤꯟꯅꯔꯝꯒꯅꯤ ꯀꯔꯝꯅ ꯁꯥꯒꯅꯤ ꯍꯥꯏꯕꯗꯨꯁꯨ ꯃꯈꯣꯏꯅ ꯏꯔꯝꯒꯅꯤ ꯐꯤꯂꯝꯒ ꯌꯦꯡꯂꯤꯕ ꯃꯌꯥꯝꯁꯤꯡ ꯑꯁꯤꯁꯨ ꯍꯥꯟꯅ ꯁꯀ꯭ꯔꯤꯞ ꯏꯔꯤꯕꯅꯤ ꯁꯪꯁꯥꯔ ꯑꯁꯤ ꯆꯦ ꯀꯣꯂꯣꯝ ꯌꯥꯎꯗꯅ ꯍꯤꯡꯕ ꯌꯥꯔꯣꯏ ꯍꯥꯏꯗꯨꯅ ꯍꯥꯏꯔꯛꯏ ꯅꯪꯅ ꯀꯤꯔꯤꯕꯁꯤ ꯑꯩꯅ ꯐꯣꯡꯂꯤꯕ ꯂꯥꯏꯔꯤꯛ ꯑꯗꯨ ꯄꯥꯕꯤꯒꯗ꯭ꯔꯥ ꯄꯥꯕꯤꯔꯣꯏ ꯍꯥꯏꯕꯁꯤ ꯅꯠꯇ꯭ꯔꯥ ꯀꯔꯤꯒꯨꯝꯕ ꯔꯥꯏꯇꯔ ꯑꯃꯅ ꯌꯥꯝꯅ ꯃꯔꯨꯑꯣꯏꯕ ꯌꯥꯝꯅ ꯅꯨꯡꯉꯥꯏꯕ ꯌꯥꯝꯅ ꯑꯦꯛꯁꯥꯏꯇꯤꯡ ꯑꯣꯏꯕ ꯑꯃ ꯏꯇꯥꯔꯒꯗꯤ ꯃꯤ ꯈꯨꯗꯤꯡꯃꯛ ꯂꯣꯏꯅ ꯄꯥꯕꯅꯤ ꯑꯩ ꯃꯗꯨꯝꯅ ꯑꯗꯨꯝ ꯏꯒꯦ ꯍꯥꯏꯗꯨꯅ ꯍꯥꯏꯔꯛꯏ ꯆꯍꯤ ꯑꯃꯗꯤ ꯃꯇꯝ ꯄꯤꯌꯨ ꯍꯥꯏꯗꯨꯅ ꯃꯍꯥꯛꯅ ꯌꯥꯃꯤꯅꯤꯗ ꯍꯥꯏꯔꯛꯏ ꯃꯁꯤꯗ ꯅꯪꯅ ꯁꯄꯣꯔꯠ ꯇꯧꯕꯤꯌꯨ ꯍꯥꯏꯗꯨꯅ ꯃꯍꯥꯛꯅ ꯌꯥꯃꯤꯅꯤꯗ ꯍꯥꯏꯔꯛꯏ ꯋꯥꯍꯩꯗꯨ ꯇꯥꯕ ꯃꯇꯝꯗ ꯌꯥꯃꯤꯅꯤꯁꯨ ꯍꯣꯏ ꯍꯥꯏꯗꯨꯅ ꯌꯥꯔꯛꯏ ꯃꯗꯨꯒꯤ ꯃꯇꯨꯡ ꯆꯍꯤ ꯈꯔꯒꯤ ꯃꯇꯨꯡꯗꯗꯤ ꯃꯈꯣꯏ ꯑꯅꯤꯒꯤ ꯂꯥꯏꯐ ꯑꯁꯦ ꯅꯥꯇꯩ ꯄꯨꯇꯩ ꯆꯥꯗꯕ ꯂꯥꯏꯐ ꯍꯥꯏꯕꯗꯨ ꯑꯣꯏꯔꯦ ꯍꯥꯏꯕꯗꯤ ꯅꯨꯡꯇꯤꯒꯤ ꯗꯦꯂꯤ ꯔꯨꯇꯤꯟꯒꯤ ꯇꯥꯏꯞꯇ ꯅꯨꯃꯤꯗꯥꯡꯗ ꯁꯦꯛꯁ ꯇꯧꯔꯅꯤ ꯌꯥꯃꯤꯅꯤꯁꯨ ꯁꯦꯛꯁ ꯇꯧꯕ ꯃꯇꯝꯗ ꯔꯦꯁꯄꯣꯟꯁ ꯑꯝꯇ ꯄꯤꯗꯦ ꯎꯇꯨꯞ ꯑꯃ ꯇꯥꯕꯗꯧꯅ ꯑꯗꯨꯃꯛ ꯃꯄꯤ ꯇꯥꯗꯨꯅ ꯂꯩꯈꯤ ꯒꯧꯇꯝꯁꯨ ꯂꯣꯏꯔꯦ ꯍꯥꯏꯗꯨꯅ ꯑꯗꯨꯃꯛ ꯇꯨꯝꯃꯤ ꯅꯣꯡꯉꯥꯜꯂꯛꯄ ꯃꯇꯝꯗ ꯌꯥꯍꯧ ꯊꯦꯡꯅ ꯍꯧꯒꯠꯂꯤ ꯌꯥꯃꯤꯅꯤꯁꯨ
Yaminisu ahing tumdabagi habidi wakal khanduna leibagi tum hogolakpa matamda mamit saraga dum hogolai mana Gautamgidamakta breakfast semi amasung office na baidamakta sem sai मान संगदुना येंगबा मतमददी गौतमसु तुमदुना दमक लेरमी उपाय लितबनीना महासु चलगे हरमदुना युमदुदगी सखी गौतमसु तुम्बा हवलकपा मतमदा मा ब्रेकफास्ट साखी अमसुंग माना कंप्यूटर ममांगदा राइटिंग तौदुरिबनी हादुना नोट नप्तुना लेतारगसु राइटिंग तौखिदे महाक चाबा थकपा तौदुना टीवी दा कार्टून अदुमक येंगदुना लेबनी हाइबदी मरुओइबा तौबा याबा थबकसिंग असि अमता तौदबनी मतम अदुम मांगनदुना लेबनी नुमिदांग हलक्पा मतमदसु युम कईसिंग अदु पुंचाई चाइदुना लेरमी यामिनीना माकी चानबा थकनबा सेमला मतुंगदा चाक चामिनसि हाइबा फावबा गौतमदी मथंदा लाइक पादुना चाक चामिनदबिदा मा थोपमा अदुमक तौदुना लेबनी यामिनीना पामलिबसि करिनो हाइबा फावबा महाना हंबिखिदे लेरिबनी लेमिनरिबनी हाइदुना पंगलै लेमिनबा हाइबदुनी मसुमाना तौरकपसि असुम असुम तोसेलकपदगिदी यामिनीसु नोंमदि खांगबा ngamkhide maram aduna mahak office atkhide Gautamna hawgalakpa matamda यामिनीसु डाइनिंग टेबल अदुदा माथा सादुना फमदुना लेबनी तंजादुदा Gautam changchalai कदौरेना ऑफिस का चत्रदि हाइदुना हंगी नसागा नोवाइतब्रा हाइदुना हंगी कसु तौदि हाइदुना यामिनीना खोमी Gautamसु डाइनिंग टेबल अदुदा फमलदुना चुरुप अमा चमलदुना नंग पेर तौरिब्रा हाइदुना मु हंगे यामिनीना दुसु तौदि हाइदुना हाइरे माना मसी हंबगी मरमदि करिगुम्बा नुपी अमना पेर तौ तारगदि माकी मूड असि तोइने तोइने स्विंग तवी मरम अदुना माना हंगनी करिसु खंदबिदा Gautamसु खबर पादुना लेबनी माकी मोंग अदुदा यामिनीसु मथ्वा यामना नुंगाइजखिदे अइनंगा करिगुम्बा वारी अमा सानबा पामे हाइदुना यामिनीना Gautam दाइरे कदौरे हाइदुना Gautamना यामिनी दाइरे यामिनी दाइरे अइंगोंदा करिगुम्बा अहोंबा खरा उबा फंगब्रा हाइदुना हंगी मदुरा Gautamना कैसु उदेना हेयर स्टाइल चेंज तौब्रा हाइदुना हंगी यामिनीना तौदे हाइदुना हाइरे फिरोला हाइदुना हंगी नते हाइदुना खुमी खुबला हाइदुना मु हंगी अदुसु नते हाइदुना खुमी मदुदगिदि यामिनीसु वाखल यामना नुंगाइतना हवलगा अइसे नोइखलबनी हाइदुना यामिनीना Gautam दाइरे नंग देंगोंदा हंदक येंगबा फाव संग्र माले मदुरगी यामिनीना कपथरदुना हाइरे अइदि अंगांग ओइदनबा गुली चाबदा अइसे हक्चांग लोइना सोगदबनी यामना नोइखलबनी हाइदुना हाइरे अइसे सुम सुम नासलकले हाइदुना हाइरे मदुरगी यामिनीना मखा तारे नंगना चही मई ममांगदा अइंगोंदा राइटर ओइगनी हाइदुना हाइखिबनी अदुबु हौजितना नंगना तौरिबसिना करिनो मतम अदुददि अइना नंगबु नंगी नुपी ओइ हाइबदा यामना सौथोकसखिबनी अदुबु नंगना हौजिक तौरिबसिना करि हौगनिंगबा मतमदा हौगलै करिगुम्बा चागुम्बा ब्रेकफास्ट गुम्बा थमम तारगदि चाइ करिगुम्बा थममद्रगना हन्ना फावबा येंगदे सेमगे हाइबा फावबा खंदे चाकसु थीरगना चाइ थीद्रगना चादे युमदा नुमित चुप्पा अमा अंगांग सादुना कार्टून येंगदुना लै नुपी चुप्पा अमा लाइक पादुना लैरिबनिना लै अदुगा नुमिदांगदा अई हलागा दिना सादुरिबनी हाइदुना गाइदुना अमु लेरमगनी चाक तोकलबा मतुंगदना अइबु फमुंग ताना अमु पुदुना चलनी चही अमु मखाइदगी मसिगी रुटीन असे अदमक तौदुना लेरे अदुगा करिगुम्बा नोंग फादोक सोइदुना ngannага हौगतपा तारगदि स्टेशनरी चत्तोरिबनी अदुगा चे चांग लैयुना लैरनी पेंसिल कका लैयु कोलम कका लैयुना लैरनी यंगुसिगी उपुसिदा कोलम पेंसिल चे चांग कयामरुम लैरिबनी मसी नोंगबता हन्ना येंगबा नते इदुरिबनी हाइदुना नंगना A4 पेपर क्यामरुम लैदुना पोरे नोंगमता फावबा हांगतोकते नोंगमता फावबा येंगदे मदुदगिदि यामिनीना कपलदुना हाइरे नंगना अइगी नुसिबा अमसुंग अइगी थाजबबु नंगना इकाइबा पिखिबनी नंगना दे अइसे फ्रीदा फंगबनी हाइदुना खलिबनीने अदुगा यंगु ngasi wari sanadringi mamangda aigi thamoida kari phawri haibasi nang khangamoi aisu miyoibani aisu thawai palibani aigi su apam pam da haibasi lairibani masi pumna ma asi aina nangi da makta loina kathokhibani adubu nangna masi pumna ma asi pungwang manghale masi sing asi ai nungtigi khangduna leiba ngamaro haidun haire Gautam su Yamini na hairibadu kalimta haidabida taaduna leibani Yamini na makha tare nusina ba haibasi dine compromise khara tawnagadabni yana ba khara adjustment tawnagadabani khara su kathoknagadabni nusiba haibsidine lai khudol amasu waribani adubu masi pumna masidi nangna karamna gyan taduri haiduna Yamini su kaptuna hare ai masi khangduna leiba ngamaroi maramaduna ibani kainarasi break up tawsi haiduna hare madurigi Yamini na kaplatuna makha tare masi pumba se ainu mamangdagi hainiduna laklabani adubu karam kanda haiduna khanduna duma klakhibani masi yamna laiba thabakti nate yamna luba thabakti oiduribani adubu aikhoini kainarasi haiduna Yamini na kaplatuna hare madurigi Yamini na Gautamgi manata changchalakuna maki kokaduna nanbiladuna nangna sana nasa kia lawjau haiduna maaksu kaplatuna tholakke tawba mikubatuda Gautamna horin dinada kari chase haribano haiduna karimta thokkitaba gum hangai Gautamgi wahaidu ta matamda Yamini yamna sawa haidu oiki
ꯑꯃꯁꯨꯡ ꯌꯥꯝꯅꯁꯨ ꯉꯛꯄ ꯍꯥꯏꯕꯗꯨ ꯑꯣꯏꯈꯤ ꯃꯔꯝ ꯑꯗꯨꯅ ꯃꯍꯥꯛ ꯑꯃꯨꯛ ꯆꯪꯁꯤꯜꯂꯛꯇꯨꯅ ꯂꯥꯎꯈꯠꯂꯗꯨꯅ ꯍꯥꯏꯔꯛꯏ ꯀꯥꯏꯅꯕꯗꯤ ꯀꯥꯏꯅꯕ ꯏꯕꯥꯅꯤꯁꯤ ꯇꯣꯛꯅꯔꯁꯤ ꯍꯥꯏꯕ ꯅꯠꯇ꯭ꯔꯥ ꯍꯥꯏꯗꯨꯅ ꯍꯥꯏꯔꯛꯏ ꯃꯇꯧ ꯑꯗꯨꯗꯩꯗꯤ ꯌꯥꯃꯤꯅꯤꯁꯨ ꯁꯥꯎꯗꯨꯅ ꯃꯌꯨꯝ ꯑꯗꯨꯗꯒꯤ ꯊꯣꯛꯂꯛꯏ ꯒꯧꯇꯝꯁꯨ ꯌꯥꯃꯤꯅꯤꯒꯤ ꯃꯇꯨꯡꯗ ꯑꯗꯨꯝ ꯏꯟꯅꯗꯨꯅ ꯀꯔꯤꯅꯣ ꯕ꯭ꯔꯦꯛꯑꯞ ꯇꯧꯔꯁꯤ ꯒꯥꯅ ꯌꯥꯝꯅ ꯂꯥꯏꯅ ꯍꯥꯏꯔꯛꯏꯕꯁꯤ ꯐꯥꯒꯤꯔꯥ ꯍꯥꯏꯗꯨꯅ ꯍꯪꯉꯛꯄꯅꯤ ꯃꯈꯣꯏꯅꯤꯅ ꯈꯟꯅꯗꯨꯅ ꯊꯣꯛꯂꯛꯄꯒꯤ ꯃꯑꯣꯡ ꯑꯗꯨ ꯂꯩꯀꯥꯏꯒꯤ ꯃꯤꯁꯤꯡꯅ ꯇꯥꯗꯨꯅ ꯀꯨꯝꯍꯩꯒꯨꯝꯅ ꯌꯦꯡꯅꯈꯤ ꯃꯗꯨꯗꯒꯤꯗꯤ ꯒꯧꯇꯝꯅ ꯍꯥꯏꯔꯛꯏ ꯀꯔꯤꯅꯣ ꯅꯪꯅ ꯇꯧꯔꯤꯕꯁꯤꯕꯨ ꯃꯃꯥꯡꯊꯛꯇ ꯑꯩꯒꯤ ꯃꯤꯅꯣꯛ ꯑꯩꯒꯤ ꯃꯥꯏꯊꯣꯡ ꯌꯦꯡꯕ ꯃꯇꯝꯗ ꯅꯪꯕꯨ ꯄꯨꯡꯉꯥꯎ ꯉꯥꯎꯍꯜꯂꯤ ꯍꯥꯏꯈꯤꯕ ꯇꯥꯏ ꯑꯗꯨꯒ ꯍꯧꯖꯤꯛꯅ ꯀꯧꯗꯧꯔꯦ ꯑꯩꯕꯨ ꯌꯥꯝꯅ ꯊꯤꯕ ꯍꯥꯏꯕꯗꯨ ꯑꯣꯏꯔꯕ꯭ꯔꯥ ꯍꯥꯏꯗꯨꯅ ꯍꯥꯏꯔꯛꯏ ꯃꯗꯨꯗ ꯌꯥꯃꯤꯅꯤꯅ ꯍꯥꯏꯔꯛꯏ ꯌꯦꯡꯕꯗꯕꯨꯗꯤ ꯅꯪ ꯍꯥꯟꯅꯒꯤ ꯒꯧꯇꯝ ꯑꯗꯨ ꯃꯥꯜꯂꯤ ꯑꯗꯨꯕꯨ ꯍꯧꯖꯤꯛꯇꯤ ꯅꯪ ꯍꯥꯟꯅꯒꯤ ꯒꯧꯇꯝ ꯑꯗꯨ ꯑꯣꯏꯗ꯭ꯔꯦ ꯍꯥꯏꯗꯨꯅ ꯍꯥꯏꯔꯛꯏ ꯀꯔꯤ ꯋꯥꯊꯤꯅꯣ ꯅꯪꯅ ꯉꯥꯡꯂꯤꯕꯁꯤꯕꯨ ꯍꯥꯏꯗꯨꯅ ꯒꯧꯇꯝꯅ ꯁꯥꯎꯗꯨꯅ ꯍꯥꯏꯔꯛꯏ ꯃꯗꯨꯗ ꯌꯥꯃꯤꯅꯤꯅ ꯍꯥꯏꯔꯛꯏ ꯃꯗꯨꯒꯤ ꯒꯧꯇꯝ ꯑꯗꯨꯅꯗꯤ ꯑꯩꯕꯨ ꯅꯨꯡꯁꯤꯕꯅꯤ ꯃꯗꯨꯗ ꯒꯧꯇꯝꯅ ꯍꯥꯏꯔꯛꯏ ꯑꯗꯨ ꯑꯣꯏꯔꯒꯗꯤ ꯍꯧꯖꯤꯛꯀꯤ ꯒꯧꯇꯝ ꯑꯁꯤꯅ ꯀꯃꯥꯏ ꯇꯧꯕ ꯃꯁꯤꯅꯗꯤ ꯅꯪꯕꯨ ꯅꯨꯡꯁꯤꯗꯕ꯭ꯔꯥ ꯍꯥꯏꯗꯨꯅ ꯍꯥꯏꯔꯛꯏ ꯋꯥꯍꯩ ꯑꯗꯨ ꯇꯥꯕ ꯃꯇꯝꯗ ꯌꯥꯃꯤꯅꯤꯅ ꯍꯥꯏꯔꯛꯏ ꯍꯧꯖꯤꯛ ꯂꯩꯔꯤꯕ ꯒꯧꯇꯝ ꯑꯁꯤꯅꯗꯤꯅꯦ ꯑꯩꯕꯨ ꯁꯨꯞꯅꯗꯒꯤ ꯁꯤꯖꯤꯟꯅꯕꯒꯤ ꯃꯑꯣꯡꯅꯤ ꯃꯥꯅ ꯇꯧꯔꯤꯕꯁꯤ ꯍꯥꯏꯗꯨꯅ ꯍꯥꯏꯔꯛꯏ ꯋꯥꯍꯩꯁꯤꯡ ꯑꯗꯨ ꯍꯥꯏꯔꯝꯂꯗꯨꯅ ꯌꯥꯃꯤꯅꯤꯁꯨ ꯃꯍꯥꯛꯀꯤ ꯀꯥꯔ ꯑꯗꯨ ꯇꯣꯡꯗꯨꯅ ꯃꯐꯝ ꯑꯗꯨꯗꯒꯤ ꯆꯠꯈꯤ ꯒꯧꯇꯝꯁꯨ ꯃꯐꯝ ꯑꯗꯨꯗ ꯑꯗꯨꯃꯛ ꯃꯪꯗꯨꯅ ꯃꯊꯥ ꯌꯥꯝꯅ ꯁꯥꯅ ꯋꯥꯈꯜ ꯌꯥꯝꯅ ꯅꯨꯡꯉꯥꯏꯇꯅ ꯑꯗꯨꯃꯛ ꯂꯩꯍꯧꯏ ꯌꯥꯃꯤꯅꯤꯁꯨ ꯃꯄꯥꯒꯤ ꯃꯅꯥꯛꯇ ꯂꯥꯛꯇꯨꯅ ꯒꯧꯇꯝꯒꯤ ꯃꯇꯥꯡꯗ ꯋꯥꯔꯤ ꯁꯥꯕ ꯍꯧꯔꯛꯏ ꯃꯍꯥꯛꯅ ꯃꯄꯥꯗ ꯀꯞꯄꯗꯨꯅ ꯍꯥꯏꯔꯛꯏ ꯃꯍꯥꯛ ꯊꯕꯛ ꯇꯧꯔꯝꯕꯗꯨꯁꯨ ꯇꯣꯛꯊꯣꯛꯈ꯭ꯔꯦ ꯃꯍꯥꯛ ꯔꯥꯏꯇꯔ ꯑꯣꯏꯅꯤꯅ ꯍꯥꯏꯗꯨꯅ ꯊꯕꯛ ꯑꯗꯨ ꯇꯣꯛꯈꯤꯕꯅꯤ ꯑꯗꯨꯒ ꯃꯍꯥꯛꯅ ꯑꯩꯉꯣꯟꯗ ꯃꯇꯦꯡ ꯄꯥꯡꯉꯨ ꯍꯥꯏꯗꯨꯅꯁꯨ ꯍꯥꯏꯔꯛꯏ ꯑꯩꯁꯨ ꯃꯇꯦꯡ ꯑꯗꯨꯝ ꯄꯥꯡꯉꯤ ꯑꯗꯨꯕꯨ ꯃꯍꯥꯛ ꯏꯌꯨ ꯍꯥꯏꯕ ꯌꯥꯈꯤꯗ꯭ꯔꯦ ꯍꯥꯏꯗꯨꯅ ꯍꯥꯏꯔꯛꯏ ꯃꯁꯤ ꯄꯨꯝꯅꯃꯛ ꯑꯁꯤ ꯇꯣꯛꯑꯣ ꯌꯥꯔꯦ ꯑꯗꯨ ꯇꯥꯔꯒꯁꯨ ꯃꯍꯥꯛ ꯑꯁꯤ ꯃꯍꯥꯛꯀꯤ ꯁꯪꯁꯥꯔ ꯑꯃꯗ ꯑꯗꯨꯃꯛ ꯇꯥꯎꯗꯨꯅ ꯂꯩ ꯑꯩ ꯑꯃ ꯂꯩ ꯍꯥꯏꯕꯒꯁꯤ ꯃꯍꯥꯛ ꯀꯔꯤꯝꯇ ꯈꯪꯈꯤꯗ꯭ꯔꯦ ꯍꯥꯏꯗꯨꯅ ꯃꯄꯥꯗꯨꯗ ꯀꯞꯄꯗꯨꯅ ꯍꯥꯏꯔꯛꯏ ꯃꯗꯨꯗꯒꯤꯗꯤ ꯁꯣꯝ ꯅꯥꯀꯟꯗꯗꯤ ꯒꯧꯇꯝꯁꯨ ꯁꯥꯎꯔꯗꯨꯅ ꯃꯍꯥꯛꯀꯤ ꯂꯥꯏꯔꯤꯛ ꯊꯝꯐꯝ ꯁꯪ ꯑꯗꯨꯗ ꯆꯪꯉꯛꯏ ꯍꯥꯏꯕꯗꯤ ꯃꯍꯥꯛꯀꯤ ꯌꯨꯝ ꯑꯗꯨꯗ ꯂꯩꯕ ꯂꯥꯏꯔꯤꯛ ꯊꯝꯐꯝ ꯀꯥꯗꯨꯗ ꯂꯥꯛꯏ ꯃꯐꯝ ꯑꯗꯨꯗ ꯃꯍꯥꯛꯅ ꯆꯦ ꯀꯌꯥ ꯍꯥꯏꯕꯗꯤ ꯃꯍꯥꯛꯅ ꯏꯈꯤꯕ ꯋꯥꯔꯤꯁꯤꯡ ꯑꯗꯨ ꯄꯨꯊꯣꯛꯇꯨꯅ ꯂꯪꯒꯥꯏꯔꯛꯏ ꯑꯗꯨꯒ ꯍꯥꯏꯔꯛꯏ ꯑꯩꯉꯣꯟꯗ ꯃꯍꯥꯛꯅ ꯏꯌꯨꯅ ꯍꯥꯏ ꯑꯗꯨꯕꯨ ꯏꯕꯁꯤꯕꯨ ꯑꯔꯥꯏꯕ ꯊꯕꯛꯂ ꯂꯥꯏꯔꯤꯛ ꯑꯃꯅꯤ ꯈꯛꯇ ꯅꯠꯇꯦ ꯂꯥꯏꯔꯤꯛ 10ꯅꯤ ꯑꯩꯅ ꯏꯔꯤꯕꯁꯤ ꯑꯩꯅ ꯏꯁꯥꯅ ꯏꯖꯔꯤꯕ ꯂꯥꯏꯔꯤꯛ ꯑꯁꯤ ꯏꯁꯥ ꯏꯊꯟꯇ ꯄꯥꯕ ꯃꯇꯝꯗ ꯌꯥꯝꯅ ꯇꯨꯀꯨꯠꯆꯕ ꯑꯃꯁꯨ ꯐꯥꯎꯔꯤꯕꯅꯤ ꯃꯗꯨꯗꯒꯤꯗꯤ ꯃꯍꯥꯛꯅ ꯌꯨꯝ ꯑꯗꯨꯗ ꯊꯨꯒꯥꯏ ꯈꯥꯏꯕꯗꯒꯤꯗꯤ ꯌꯥꯃꯤꯅꯤꯒꯤ ꯐꯣꯇꯣ ꯑꯗꯨꯁꯨ ꯀꯥꯏꯗꯨꯅ ꯇꯥꯗꯨꯅ ꯂꯩꯕꯅꯤ ꯃꯍꯥꯛꯅ ꯌꯥꯃꯤꯅꯤꯗ ꯁꯥꯎꯗꯨꯅ ꯍꯥꯏꯔꯛꯏ ꯔꯥꯏꯇꯔ ꯑꯃꯅ ꯏꯔꯤꯕꯁꯤ ꯈꯨꯠꯅ ꯍꯦꯛꯇ ꯏꯕ ꯅꯠꯇꯦ ꯊꯋꯥꯏ ꯌꯥꯎꯅ ꯏꯗꯕ ꯌꯥꯗꯕꯅꯤ ꯑꯩꯅ ꯏꯔꯤꯕ ꯂꯥꯏꯔꯤꯛꯁꯤꯡ ꯑꯁꯤꯗ ꯊꯃꯣꯏꯗ ꯇꯤꯡ ꯂꯥꯎꯕ ꯑꯃꯠꯇ ꯌꯥꯎꯗꯦ ꯅꯪꯅ ꯑꯩꯕꯨ ꯍꯨꯟꯗꯣꯛꯇꯨꯅ ꯆꯠꯂꯤꯕ ꯑꯁꯤ ꯑꯩꯅ ꯂꯥꯏꯔꯤꯛ ꯏꯗꯦ ꯍꯥꯏꯕꯒꯤꯗꯃꯛꯇ ꯅꯠꯇ꯭ꯔꯥ ꯍꯥꯏꯗꯨꯅ ꯍꯥꯏꯔꯛꯏ ꯐꯔꯦ ꯑꯗꯨ ꯇꯥꯔꯒꯗꯤ ꯑꯩ ꯏꯒꯅꯤ ꯃꯗꯨꯁꯨ ꯅꯪꯒꯤꯗꯃꯛꯇꯅꯤ ꯍꯥꯏꯗꯨꯅ ꯃꯍꯥꯛꯅ ꯃꯍꯥꯛꯀꯤ ꯀꯝꯄ꯭ꯌꯨꯇꯔ ꯑꯗꯨ ꯊꯥꯒꯠꯈꯤ ꯑꯃꯁꯨꯡ ꯃꯍꯥꯛ ꯏꯕ ꯍꯧꯒꯦ ꯇꯧꯈꯤ ꯑꯗꯨꯕꯨ ꯑꯍꯥꯟꯕꯗꯗꯤ ꯃꯍꯥꯛ ꯀꯔꯤꯝꯇ ꯏꯕ ꯉꯝꯈꯤꯗꯦ ꯀꯔꯤ ꯏꯗꯣꯏꯅꯣ ꯍꯥꯏꯕꯁꯤꯁꯨ ꯃꯍꯥꯛ ꯉꯥꯎꯈꯤ ꯃꯍꯥꯛꯅ ꯑꯁꯨꯝ ꯏꯒꯦ ꯇꯧꯔꯛꯄ ꯃꯇꯝ ꯑꯗꯨꯗ ꯃꯐꯝ ꯑꯗꯨꯗ ꯅ꯭ꯌꯨꯁꯄꯦꯄꯔ ꯑꯃꯗ ꯃꯥꯏꯟꯗ ꯃꯤ 11 ꯁꯤꯈ꯭ꯔꯦ ꯃꯈꯣꯏ 11 ꯑꯁꯤꯒꯤ ꯏꯃꯨꯡ ꯃꯅꯨꯡꯅ ꯃꯈꯣꯏꯕꯨ ꯑꯃꯨꯛ ꯍꯟꯅ ꯎꯖꯔꯕꯗꯤ ꯐꯒꯅꯤ ꯍꯥꯏꯗꯨꯅ ꯀꯞꯆꯗꯨꯅ ꯂꯩꯔꯤꯕꯅꯤ ꯑꯗꯨꯕꯨ ꯌꯥꯃꯤꯅꯤ ꯅꯪꯅꯗꯤ ꯑꯩꯕꯨ ꯍꯨꯟꯗꯣꯛꯇꯨꯅ ꯆꯠꯂꯤꯕꯅꯤ ꯍꯥꯏꯗꯨꯅ ꯍꯥꯏꯔꯛꯏ ꯅꯪꯅ ꯃꯤ ꯑꯃꯕꯨ ꯍꯦꯛꯇ ꯍꯨꯟꯗꯣꯛꯑꯝꯗꯨꯅ ꯆꯠꯄ ꯉꯝꯕ ꯀꯔꯤ ꯊꯃꯣꯏꯅꯣ ꯅꯪꯒꯤ ꯊꯃꯣꯏꯁꯤꯕꯣ ꯀꯔꯤꯒꯨꯝꯕ ꯑꯩꯁꯤ ꯈꯨꯡꯒꯪꯗ ꯄꯣꯛꯑꯝ ꯇꯥꯔꯒꯗꯤ ꯅꯪꯒ ꯊꯦꯡꯅꯔꯝꯃꯣꯏ ꯑꯩ ꯃꯐꯝ ꯑꯗꯨꯗ ꯀꯅꯥꯒꯨꯝꯕ ꯈꯨꯡꯒꯪ ꯅꯨꯄꯤ ꯑꯃꯒ ꯂꯨꯍꯣꯡꯗꯨꯅ ꯒ꯭ꯌꯥꯟ ꯇꯥꯅ ꯁꯥꯟꯇꯤꯗ ꯍꯤꯡꯉꯝꯒꯗꯕꯅꯤ ꯍꯥꯏꯗꯨꯅ ꯍꯥꯏꯔꯛꯏ ꯃꯍꯥꯛꯅ ꯋꯥꯐꯝ ꯑꯗꯨ ꯍꯥꯏꯔꯛꯄꯗꯒꯤꯗꯤ ꯃꯍꯥꯛꯀꯤ ꯋꯥꯈꯜꯗ ꯂꯥꯏꯔꯤꯛ ꯑꯃ ꯏꯕꯒꯤ ꯏꯟꯁꯄꯤꯔꯦꯁꯟ ꯑꯃ ꯂꯥꯛꯈꯤ ꯌꯥꯂꯦꯟꯗꯨ ꯍꯥꯏꯔꯤꯕ ꯂꯝ ꯑꯗꯨꯗ ꯃꯍꯥꯛꯅ ꯀꯣꯜ ꯃꯥꯏꯟ ꯑꯃꯗ ꯊꯕꯛ ꯁꯨꯕ ꯁꯤꯟꯃꯤ ꯑꯃ ꯑꯣꯏꯅ ꯄꯣꯛ ꯇꯥꯔꯒꯗꯤ ꯑꯩꯒꯤ ꯋꯥꯔꯤ ꯑꯁꯤ ꯀꯃꯥꯏ ꯇꯧꯒꯅꯤ ꯍꯥꯏꯗꯨꯅ ꯃꯍꯥꯛꯅ ꯋꯥꯔꯤ ꯏꯕ ꯍꯧꯔꯛꯏ ꯋꯥꯔꯤ ꯑꯁꯤꯒꯤ ꯃꯃꯤꯡ ꯑꯁꯤꯅ ꯃꯍꯥꯛꯅ ꯁ꯭ꯔꯤꯅꯨ ꯑꯃꯁꯨꯡ ꯁꯨꯋꯔꯅꯒꯤ ꯋꯥꯔꯤ ꯑꯣꯏꯅ ꯏꯔꯛꯄꯅꯤ ꯃꯐꯝ ꯑꯁꯤꯗ ꯃꯍꯥꯛ ꯑꯁꯤ ꯁꯨꯋꯔꯅ ꯍꯥꯏꯔꯤꯕ ꯅꯨꯄꯤ ꯑꯁꯤꯒ ꯂꯨꯍꯣꯡꯗꯨꯅ ꯆꯍꯤ 5ꯒꯤ ꯃꯆꯥꯅꯨꯄꯥ ꯑꯃꯁꯨ ꯐꯪꯕꯅꯤ ꯑꯍꯥꯟꯕꯗꯗꯤ ꯃꯍꯥꯛꯅ ꯋꯥꯔꯤ ꯏꯒꯦ ꯇꯧꯕ ꯃꯇꯝꯗ ꯃꯍꯥꯛꯀꯤ ꯅꯨꯄꯤ ꯑꯁꯤ ꯌꯥꯃꯤꯅꯤ ꯑꯣꯏꯅ ꯍꯥꯞꯇꯨꯅ ꯏꯒꯦ ꯇꯧꯕꯅꯤ ꯑꯗꯨꯕꯨ ꯌꯥꯃꯤꯅꯤ ꯑꯁꯤ ꯃꯐꯝ ꯑꯁꯤꯗꯁꯨ ꯂꯥꯛꯂꯦ ꯑꯇꯣꯞꯄ ꯃꯤ ꯑꯃ ꯑꯣꯟꯊꯣꯛꯀꯦ ꯍꯥꯏꯗꯨꯅ ꯃꯍꯥꯛꯅ ꯁꯨꯋꯔꯅ ꯍꯥꯏꯔꯤꯕ ꯅꯨꯄꯤ ꯑꯁꯤ ꯑꯣꯏꯅ ꯑꯣꯟꯊꯣꯛꯈꯤꯕꯅꯤ ꯑꯁꯨꯝ ꯇꯧꯗꯨꯅ ꯁꯨꯋꯔꯅ ꯑꯃꯁꯨꯡ ꯁ꯭ꯔꯤꯅꯨꯒꯤ ꯋꯥꯔꯤ ꯑꯁꯤ ꯃꯍꯥꯛꯅ ꯏꯕ ꯍꯧꯔꯛꯏ ꯅꯣꯡꯉꯥꯜꯂꯛꯄ ꯃꯇꯝꯗ ꯁ꯭ꯔꯤꯅꯨ ꯍꯥꯏꯔꯤꯕ ꯅꯨꯄꯥ ꯑꯁꯤꯅ ꯕ꯭ꯔꯁ ꯇꯧꯕ ꯂꯣꯏꯔꯕ ꯃꯇꯨꯡꯗ ꯃꯍꯥꯛꯀꯤ ꯅꯨꯄꯤ ꯑꯗꯨꯗ ꯆꯥ ꯄꯤꯔꯛꯎ ꯍꯥꯏꯗꯨꯅ ꯍꯥꯏꯔꯛꯏ ꯃꯍꯥꯛꯀꯤ ꯅꯨꯄꯤ ꯁꯨꯋꯔꯅꯁꯨ ꯆꯥ ꯑꯗꯨ ꯍꯥꯊꯨ ꯁ꯭ꯔꯤꯅꯨꯒꯤ ꯃꯅꯥꯛꯇ ꯄꯣꯔꯛꯏ ꯆꯥ ꯑꯗꯨ ꯍꯥꯊꯨ ꯄꯣꯔꯛꯄꯅꯤꯅ ꯃꯐꯝ ꯑꯗꯨꯗ ꯃꯍꯥꯛ ꯍꯩꯗꯣꯛꯈꯤ ꯃꯗꯨꯗꯒꯤꯗꯤ ꯁ꯭ꯔꯤꯅꯨꯁꯨ ꯁꯥꯎꯗꯨꯅ ꯑꯩꯅ ꯅꯉꯣꯟꯗ ꯅꯣꯡꯃꯗ ꯐꯨ ꯆꯩꯕ ꯇꯧꯈꯤꯕ꯭ꯔꯥ ꯑꯗꯨ ꯑꯣꯏꯇꯥꯔꯒꯗꯤ ꯅꯪꯅ ꯑꯩꯉꯣꯟꯗ ꯅꯨꯡꯇꯤꯒꯤ ꯑꯁꯨꯛ ꯌꯥꯝꯅ ꯀꯤꯔꯤꯕꯁꯤ ꯀꯔꯤꯒꯤꯅꯣ ꯍꯥꯏꯗꯨꯅ ꯃꯍꯥꯛꯁꯨ ꯁꯥꯎꯗꯨꯅ ꯃꯐꯝ ꯑꯗꯨꯗꯒꯤ ꯊꯣꯛꯂꯛꯏ ꯁꯨꯋꯔꯅꯁꯨ ꯃꯁꯛ ꯀꯥ ꯍꯦꯟꯅ ꯐꯖꯗꯕ ꯅꯨꯄꯤ ꯑꯃ ꯑꯣꯏ ꯐꯤꯂꯝ ꯑꯁꯤꯗꯗꯤ ꯃꯁꯛ ꯊꯤꯕꯒꯤ ꯋꯥꯅꯤ ꯑꯁꯦꯡꯕꯗꯗꯤ ꯐꯖꯕꯅꯤ ꯍꯦꯔꯣꯅꯤ ꯀꯨꯝꯂꯤꯕꯅꯤ ꯃꯗꯨꯗꯒꯤꯗꯤ ꯁ꯭ꯔꯤꯅꯨꯁꯨ ꯋꯥꯔꯀꯔꯒꯤ ꯗ꯭ꯔꯦꯁ ꯁꯦꯠꯂꯗꯨꯅ ꯃꯍꯥꯛ ꯊꯕꯛ ꯇꯧꯕ ꯆꯠꯀꯦ ꯇꯧꯕ ꯃꯤꯀꯨꯞ ꯑꯗꯨꯗ ꯃꯄꯥꯅ ꯀꯗꯥꯏ ꯆꯠꯂꯤꯕꯅꯣ ꯍꯥꯏꯗꯨꯅ ꯈꯥꯝꯃꯤ ꯃꯗꯨꯗ ꯁ꯭ꯔꯤꯅꯨꯁꯨ ꯃꯄꯥ ꯑꯗꯨꯅ ꯀꯔꯦꯝꯅꯔꯗꯨꯅ ꯌꯥꯝꯅ ꯁꯥꯎꯗꯨꯅ ꯍꯥꯏꯔꯛꯏ ꯑꯩꯒꯤ ꯒꯥꯔꯤ ꯑꯃ BMW ꯑꯃ ꯉꯥꯏꯗꯨꯅ ꯂꯩꯔꯤꯕꯁꯦ ꯑꯩ ꯑꯣꯐꯤꯁ ꯆꯠꯇꯣꯔꯤꯕꯅꯤ ꯍꯥꯏꯗꯨꯅ ꯍꯥꯏꯔꯛꯏ ꯐꯦꯛꯇꯔꯤ ꯋꯥꯔꯀꯔ ꯑꯃꯒꯤ ꯗ꯭ꯔꯦꯁ ꯁꯦꯠꯂꯗꯨꯅ ꯆꯠꯂꯤꯕꯁꯤ ꯐꯦꯛꯇꯔꯤꯗ ꯅꯠꯇ꯭ꯔꯗꯤ ꯀꯗꯥꯏꯗ ꯆꯠꯇꯣꯔꯤ ꯀ꯭ꯂꯥꯁ 10ꯗ ꯑꯩꯁꯤ ꯃꯥꯔꯛꯁꯤ 503 ꯐꯪꯂꯤꯕꯅꯤ ꯇꯣꯄꯔ ꯑꯣꯏꯔꯤꯕꯅꯤ ꯑꯗꯨꯕꯨ
ꯅꯪꯅ ꯌꯨ ꯊꯛꯆꯜꯂꯗꯨꯅ ꯑꯦꯛꯁꯤꯗꯦꯟ ꯊꯣꯛꯄꯗꯒꯤꯗꯤ ꯅꯈꯣꯏ ꯌꯥꯗꯕꯗꯒꯤ ꯌꯨꯝꯒꯤ ꯊꯕꯛ ꯈꯨꯗꯤꯡꯃꯛ ꯌꯨꯝꯒꯤ ꯗꯥꯏꯇ ꯈꯨꯗꯤꯡꯃꯛ ꯑꯁꯤ ꯑꯩꯉꯣꯟꯗ ꯇꯥꯔꯦ ꯃꯔꯝ ꯑꯗꯨꯅ ꯑꯩ ꯂꯥꯏꯔꯤꯛ ꯇꯝꯕ ꯇꯣꯛꯇꯨꯅ ꯄꯩꯁꯥ ꯇꯥꯟꯕ ꯍꯧꯔꯦ ꯃꯗꯨꯒꯤ ꯃꯇꯨꯡꯗ ꯂꯥꯏꯔꯤꯛ ꯂꯥꯏꯁꯨ ꯍꯩꯇꯕ ꯅꯨꯄꯤ ꯑꯃꯕꯨ ꯑꯩꯒꯤ ꯅꯨꯄꯤꯅꯦꯅ ꯑꯃꯨꯛ ꯂꯨꯍꯣꯡꯕꯤꯔꯦ ꯃꯁꯛꯅꯦ ꯃꯇꯧꯅꯦꯅ ꯇꯧꯔꯤꯁꯤꯒ ꯌꯦꯡꯉꯨ ꯑꯩꯅ ꯈꯔ ꯒ꯭ꯌꯥꯟ ꯇꯥꯔꯛꯑꯀꯥꯟꯗꯅ ꯑꯉꯥꯡ ꯑꯁꯤꯅ ꯆꯍꯤ 5 ꯐꯥꯖꯤꯜꯂꯛꯂꯦ ꯅꯣꯡꯉꯥꯟꯕ ꯅꯨꯃꯤꯠ ꯇꯥꯕ ꯄꯉꯥꯡꯗ ꯉꯥꯡꯗꯨꯅ ꯂꯩ ꯍꯥꯏꯗꯨꯅ ꯃꯍꯥꯛ ꯌꯥꯝꯅ ꯁꯥꯎꯔꯛꯏ ꯀꯔꯤꯒꯨꯝꯕ ꯑꯩꯉꯣꯟꯗ ꯑꯃꯨꯛ ꯍꯟꯅ ꯋꯥꯍꯪ ꯍꯪꯉꯛ ꯇꯥꯔꯒꯗꯤ ꯈꯨꯠ ꯇꯦꯛꯇꯕꯗꯨꯁꯨ ꯑꯃꯨꯛ ꯊꯨꯗꯦꯛꯀꯅꯤ ꯍꯥꯏꯗꯨꯅ ꯍꯥꯏꯔꯛꯏ ꯊꯨꯗꯦꯛꯎ ꯂꯥꯎꯔꯅꯤ ꯍꯥꯏꯗꯨꯅ ꯃꯄꯥꯗꯨꯁꯨ ꯁꯥꯎꯗꯨꯅ ꯍꯥꯏꯔꯛꯏ ꯃꯆꯥꯅꯨꯄꯥꯗꯨꯁꯨ ꯅꯪ ꯈꯕꯔ ꯄꯥꯐꯝ ꯊꯣꯛꯄ ꯄꯥꯎ ꯋꯥ ꯆꯀ ꯉꯥꯛꯀꯅꯨ ꯍꯥꯏꯗꯨꯅ ꯍꯥꯏꯔꯛꯏ ꯃꯄꯥꯗꯨꯁꯨ ꯃꯈꯨꯠ ꯑꯗꯨ ꯇꯦꯛꯂꯕꯅꯤꯅ ꯎꯄꯥꯏ ꯂꯩꯖꯗꯦ ꯌꯥꯝꯅ ꯍꯦꯜꯞꯂꯦꯁ ꯑꯣꯏꯅ ꯑꯗꯨꯃꯛ ꯂꯦꯞꯇꯨꯅ ꯂꯩ ꯁ꯭ꯔꯤꯅꯨꯁꯨ ꯃꯆꯥꯅꯨꯄꯥꯗꯨꯕꯨ ꯁ꯭ꯀꯨꯜ ꯊꯤꯟꯒꯅꯤ ꯍꯥꯏꯗꯨꯅ ꯃꯍꯥꯛꯀꯤ ꯕꯥꯏꯛ ꯑꯗꯨꯗ ꯃꯆꯥꯅꯨꯄꯥꯗꯨꯕꯨ ꯍꯥꯞꯆꯤꯟꯗꯨꯅ ꯆꯠꯀꯦ ꯇꯧꯕ ꯃꯤꯀꯨꯞ ꯑꯗꯨꯗ ꯐꯦꯛꯇꯔꯤꯒꯤ ꯃꯍꯥꯛꯀꯤ ꯋꯥꯔꯀꯔ ꯍꯥꯏꯕꯗꯤ ꯃꯍꯥꯛꯀꯤ ꯀꯂꯤꯛꯁꯤꯡ ꯑꯗꯨꯁꯨ ꯁ꯭ꯔꯤꯅꯨꯒꯤ ꯃꯅꯥꯛꯇ ꯂꯥꯛꯏ ꯀꯩꯗꯧꯔꯦ ꯅꯈꯣꯏ ꯄꯨꯟꯅ ꯂꯥꯛꯂꯤꯕꯁꯤ ꯍꯥꯏꯗꯨꯅ ꯍꯥꯏꯔꯛꯏ ꯇꯁꯦꯡꯅ ꯍꯥꯏꯔꯕꯗꯤ ꯃꯈꯣꯏꯒꯤ ꯋꯥꯔꯀꯔꯁꯤꯡ ꯑꯗꯨꯒꯤ ꯌꯨꯅꯤꯌꯟ ꯂꯤꯗꯔ ꯑꯃ ꯃꯈꯣꯏꯅ ꯈꯟꯕꯅꯤ ꯈꯟꯕꯒꯤ ꯃꯑꯣꯡ ꯑꯁꯤ ꯚꯣꯠ ꯇꯧꯗꯨꯅ ꯈꯟꯕꯅꯤ ꯃꯔꯝ ꯑꯗꯨꯅ ꯃꯈꯣꯏꯅ ꯁ꯭ꯔꯤꯅꯨꯕꯨ ꯁꯄꯣꯔꯠ ꯇꯧꯗꯨꯅ ꯁ꯭ꯔꯤꯅꯨꯕꯨ ꯌꯨꯅꯤꯌꯟ ꯂꯤꯗꯔ ꯑꯣꯏꯍꯟꯕ ꯄꯥꯝꯕꯅꯤ ꯃꯔꯝ ꯑꯗꯨꯅ ꯚꯣꯠꯁꯨ ꯂꯣꯏꯈ꯭ꯔꯦ ꯉꯁꯤ ꯀꯥꯎꯟꯇꯤꯡꯒꯤ ꯅꯨꯃꯤꯠꯅꯤ ꯄꯨꯟꯅ ꯆꯠꯃꯤꯟꯅꯈ꯭ꯔꯁꯤ ꯍꯥꯏꯗꯨꯅ ꯁ꯭ꯔꯤꯅꯨꯗ ꯍꯥꯏꯕꯅꯤ ꯁ꯭ꯔꯤꯅꯨꯁꯨ ꯑꯩ ꯏꯆꯥꯅꯨꯄꯥꯁꯤ ꯊꯤꯜꯂꯝꯈꯤꯒꯦ ꯑꯗꯨꯒ ꯑꯩ ꯃꯐꯝ ꯑꯗꯨꯗ ꯂꯥꯛꯂꯒꯦ ꯍꯥꯏꯗꯨꯅ ꯍꯥꯏꯔꯛꯏ ꯁꯨꯋꯔꯅꯁꯨ ꯉꯥꯡꯅꯔꯤꯕ ꯋꯥꯔꯤꯁꯤꯡ ꯑꯗꯨ ꯇꯥꯏ ꯃꯔꯝ ꯑꯗꯨꯅ ꯃꯍꯥꯛꯅ ꯁ꯭ꯔꯤꯅꯨ ꯆꯠꯀꯦ ꯇꯧꯕ ꯃꯤꯀꯨꯞ ꯑꯗꯨꯗ ꯑꯣꯜ ꯗ ꯕꯦꯁ ꯍꯥꯏꯗꯨꯅ ꯍꯥꯏꯔꯛꯏ ꯋꯥꯍꯩꯗꯨ ꯇꯥꯕ ꯃꯇꯝꯗ ꯁ꯭ꯔꯤꯅꯨ ꯌꯥꯝꯅ ꯁꯥꯎꯔꯛꯏ ꯑꯃꯁꯨꯡ ꯃꯍꯥꯛꯀꯤ ꯃꯃꯥꯟꯅꯕꯗꯨꯗ ꯂꯥꯎꯗꯨꯅ ꯍꯥꯏꯔꯛꯏ ꯉꯁꯤꯗꯒꯤ ꯑꯩꯈꯣꯏꯒꯤ ꯀꯦꯕꯜ ꯑꯁꯤ ꯀꯛꯊꯠꯂꯣ ꯀꯩꯗꯧꯔꯦ ꯀꯦꯕꯜ ꯌꯥꯗ꯭ꯔꯕ꯭ꯔꯥ ꯍꯥꯏꯗꯨꯅ ꯃꯃꯥꯟꯅꯕꯗꯨꯅ ꯍꯪꯉꯤ ꯃꯗꯨꯗ ꯁ꯭ꯔꯤꯅꯨꯅ ꯍꯥꯏꯔꯛꯏ ꯌꯥꯗꯕ ꯅꯠꯇꯦ ꯌꯥꯝ ꯍꯦꯟꯅ ꯌꯥꯔꯕꯅꯤ ꯂꯥꯏꯔꯤꯛ ꯂꯥꯏꯁꯨ ꯍꯩꯇꯕ ꯅꯨꯄꯤꯁꯤ ꯍꯟꯗꯛꯇꯤ ꯏꯪꯂꯤꯁꯀ ꯌꯥꯝꯅ ꯂꯣꯜꯂꯦ ꯃꯔꯝ ꯑꯗꯨꯅ ꯀꯦꯕꯜ ꯑꯗꯨ ꯀꯛꯊꯠꯂꯣ ꯍꯥꯏꯗꯨꯅ ꯍꯥꯏꯔꯛꯏ ꯇꯁꯦꯡꯅ ꯍꯥꯏꯔꯕ ꯃꯇꯝꯗ ꯁ꯭ꯔꯤꯅꯨꯅ ꯁꯨꯋꯔꯅꯒ ꯂꯨꯍꯣꯡꯕ ꯑꯁꯤ ꯌꯥꯝꯅ ꯄꯥꯝꯅ ꯍꯣꯡꯈꯤꯗꯦ ꯃꯔꯝ ꯑꯗꯨꯅ ꯁꯨꯋꯔꯅꯅ ꯃꯍꯥꯛꯅ ꯏꯪꯂꯤꯁꯀ ꯂꯣꯜꯂꯛꯄ ꯑꯁꯤ ꯌꯥꯝꯅ ꯁꯥꯎꯅꯤꯡꯕ ꯍꯥꯏꯕꯗꯨ ꯑꯣꯏꯈꯤ ꯃꯔꯝꯗꯤ ꯂꯥꯏꯔꯤꯛ ꯂꯥꯏꯁꯨ ꯍꯩꯇꯕ ꯃꯤꯅ ꯃꯍꯥꯛꯀꯤ ꯅꯨꯄꯤ ꯑꯣꯏꯔꯦ ꯍꯥꯏꯕꯁꯤ ꯃꯍꯥꯛ ꯌꯥꯝꯅ ꯌꯥꯅꯤꯡꯗꯕꯅꯤ ꯁ꯭ꯔꯤꯅꯨꯁꯨ ꯚꯣꯠ ꯀꯥꯔꯗꯨꯅ ꯌꯨꯅꯤꯌꯟ ꯂꯤꯗꯔ ꯑꯣꯏꯗꯣꯔꯕꯅꯤ ꯍꯥꯏꯗꯨꯅ ꯃꯨꯛꯇꯨꯅ ꯂꯩꯈꯤꯕꯅꯤ ꯃꯗꯨꯗ ꯃꯐꯝ ꯑꯗꯨꯗ ꯃꯍꯥꯛꯀꯤ ꯑꯣꯄꯣꯖꯤꯁꯟꯗ ꯚꯣꯠ ꯂꯦꯞꯂꯤꯕ ꯄꯠꯅꯥꯌꯛꯁꯨ ꯂꯥꯛꯏ ꯄꯠꯅꯥꯌꯛꯅ ꯅꯪꯅ ꯃꯐꯝ ꯑꯁꯤꯗ ꯚꯣꯠ ꯀꯥꯔꯕꯅꯤ ꯍꯥꯏꯗꯨꯅ ꯃꯨꯛꯇꯨꯅ ꯂꯩꯔꯤꯕꯗꯨ ꯚꯣꯠ ꯊꯤꯕ ꯂꯣꯏꯗ꯭ꯔꯤꯕꯅꯤ ꯑꯩꯅ ꯀꯥꯕ ꯌꯥꯏ ꯍꯥꯏꯗꯨꯅ ꯍꯥꯏꯔꯛꯏ ꯑꯗꯨꯕꯨ ꯚꯣꯠ ꯑꯗꯨ ꯍꯥꯏꯗꯣꯔꯛꯄ ꯃꯇꯝꯗꯗꯤ ꯁ꯭ꯔꯤꯅꯨꯅ ꯀꯥꯔꯦ ꯍꯥꯏꯗꯨꯅ ꯂꯥꯎꯊꯣꯔꯛꯏ ꯋꯥꯍꯩꯗꯨ ꯇꯥꯕꯗꯒꯤꯗꯤ ꯄꯠꯅꯥꯌꯛꯁꯨ ꯃꯐꯝ ꯑꯗꯨꯗꯒꯤ ꯈꯨꯏꯗꯨꯅ ꯆꯠꯈꯤ ꯅꯣꯡꯃꯗꯤ ꯁ꯭ꯔꯤꯅꯨꯅ ꯏꯔꯨꯖꯔꯤꯉꯩ ꯃꯇꯝꯗ ꯃꯍꯥꯛꯀꯤ ꯅꯨꯄꯤ ꯁꯨꯋꯔꯅꯕꯨ ꯀꯧꯔꯗꯨꯅ ꯅꯪꯒꯤ ꯅꯃꯥ ꯂꯥꯛꯄ꯭ꯔꯥ ꯍꯥꯏꯗꯨꯅ ꯍꯪꯉꯤ ꯂꯥꯛꯇꯦ ꯍꯥꯏꯗꯨꯅ ꯈꯨꯝꯃꯤ ꯅꯄꯥꯗꯤ ꯂꯥꯛꯄ꯭ꯔꯥ ꯍꯥꯏꯗꯨꯅ ꯍꯥꯏꯔꯛꯏ ꯑꯗꯨꯁꯨ ꯂꯥꯛꯇꯦ ꯍꯥꯏꯗꯨꯅ ꯍꯥꯏꯔꯛꯏ ꯑꯗꯨ ꯑꯣꯏꯇꯥꯔꯒꯗꯤ ꯑꯩꯒꯤ ꯅꯪꯒꯟ ꯑꯁꯤ ꯀꯅꯥꯅ ꯇꯛꯇꯣꯔꯤꯕꯅꯣ ꯍꯥꯏꯗꯨꯅ ꯍꯥꯏꯔꯛꯏ ꯋꯥꯍꯩꯗꯨ ꯇꯥꯕ ꯃꯇꯝꯗ ꯁꯨꯋꯔꯅꯁꯨ ꯄꯥꯈꯠꯇꯨꯅ ꯕꯕꯠ ꯆꯦꯜꯂꯛꯇꯨꯅ ꯁ꯭ꯔꯤꯅꯨꯒꯤ ꯃꯅꯒꯟ ꯑꯗꯨ ꯇꯛꯈꯤ ꯑꯁꯨꯝ ꯇꯧꯗꯨꯅ ꯁꯨꯋꯔꯅꯅ ꯁ꯭ꯔꯤꯅꯨꯕꯨ ꯏꯔꯨꯖꯕꯤꯈꯤ ꯅꯣꯡꯃꯗꯤ ꯁ꯭ꯔꯤꯅꯨꯅ ꯊꯕꯛ ꯇꯧꯔꯤꯉꯩ ꯃꯇꯝ ꯑꯗꯨꯗ ꯃꯐꯝ ꯑꯗꯨꯗ ꯃꯈꯣꯏꯒꯤ ꯃꯦꯅꯦꯖꯔ ꯂꯥꯛꯇꯨꯅ ꯀꯣꯜ ꯃꯥꯏꯜ ꯑꯁꯤꯕꯨ ꯌꯦꯡꯁꯤꯟꯅꯕꯒꯤꯗꯃꯛꯇ ꯑꯣꯐꯤꯁꯔ ꯑꯃ ꯂꯥꯛꯏ ꯃꯍꯥꯛꯅ ꯌꯨꯅꯤꯌꯟ ꯂꯤꯗꯔ ꯎꯅꯕ ꯄꯥꯝꯃꯤ ꯍꯥꯏꯗꯨꯅ ꯅꯪꯕు ꯀꯧꯕ ꯂꯥꯛꯏꯕꯅꯤ ꯍꯥꯏꯗꯨꯅ ꯁ꯭ꯔꯤꯅꯨꯗ ꯍꯥꯏꯔꯛꯏ ꯁ꯭ꯔꯤꯅꯨꯁꯨ ꯑꯣꯐꯤꯁꯔ ꯑꯗꯨꯒ ꯎꯅꯕ ꯂꯥꯛꯄ ꯃꯇꯝꯗꯗꯤ ꯑꯣꯐꯤꯁꯔ ꯑꯗꯨꯗꯤ ꯃꯁꯛ ꯃꯇꯧ ꯌꯥꯝꯅ ꯐꯖꯕꯤ ꯁ꯭ꯃꯤꯇꯥ ꯀꯧꯕ ꯅꯨꯄꯤ ꯑꯃ ꯑꯣꯏꯗꯨꯅ ꯂꯩꯔꯝꯃꯤ ꯃꯍꯥꯛꯁꯨ ꯁ꯭ꯃꯤꯇꯥ ꯎꯕ ꯃꯇꯝꯗ ꯄꯨꯡꯉꯥꯎ ꯉꯥꯎꯈꯤ ꯃꯍꯥꯛ ꯑꯁꯤ ꯂꯨꯍꯣꯡꯂꯦ ꯑꯃꯁꯨꯡ ꯃꯆꯥ ꯑꯃ ꯂꯩꯔꯦ ꯍꯥꯏꯕꯁꯤ ꯁ꯭ꯃꯤꯇꯥꯗ ꯂꯣꯠꯈꯤ ꯑꯃꯁꯨꯡ ꯃꯈꯣꯏꯅꯤ ꯑꯁꯨꯝ ꯂꯣꯏꯅꯕ ꯍꯧꯔꯛꯏ ꯁ꯭ꯃꯤꯇꯥꯗ ꯁ꯭ꯔꯤꯅꯨꯅ ꯍꯦꯟꯁꯦꯛ ꯇꯧꯅꯁꯤ ꯍꯥꯏꯕ ꯃꯇꯝꯗ ꯈꯨꯠ ꯃꯣꯠꯂꯤ ꯍꯥꯏꯗꯨꯅ ꯍꯥꯏꯔꯛꯏ ꯃꯗꯨꯗ ꯁ꯭ꯃꯤꯇꯥꯅ ꯀꯣꯜ ꯃꯥꯏꯟꯗ ꯊꯕꯛ ꯇꯧ ꯇꯥꯔꯒꯗꯤ ꯈꯔꯗꯤ ꯃꯣꯠꯄ ꯇꯥꯕꯅꯤ ꯍꯥꯏꯗꯨꯅ ꯍꯥꯏꯔꯛꯏ ꯁꯣꯝ ꯅꯥꯀꯟꯗꯗꯤ ꯄꯠꯅꯥꯌꯛꯀꯤ ꯃꯤ ꯑꯃꯅ ꯅꯪꯅ ꯌꯨꯅꯤꯌꯟ ꯂꯤꯗꯔ ꯑꯣꯏꯔꯤꯉꯩ ꯃꯇꯝꯗꯗꯤ ꯍꯅꯨ ꯍꯅꯥ ꯂꯥꯛꯏ ꯑꯗꯨꯒ ꯃꯍꯥꯛꯅ ꯌꯨꯅꯤꯌꯟ ꯂꯤꯗꯔ ꯑꯣꯏꯕ ꯃꯇꯝꯗꯗꯤ ꯃꯁꯛ ꯃꯇꯧ ꯐꯖꯕ ꯅꯨꯄꯤ ꯀꯌꯥꯃꯔꯨꯝ ꯂꯥꯛꯏꯕꯅꯤ ꯍꯥꯏꯗꯨꯅ ꯃꯉꯣꯟꯗ ꯑꯆꯥꯛꯄ ꯃꯩꯗ ꯘꯤ ꯍꯩꯖꯤꯟꯕꯗꯧꯅ ꯊꯣꯛꯏ ꯅꯨꯃꯤꯗꯥꯡꯒꯤ ꯃꯇꯝꯗ ꯁ꯭ꯔꯤꯅꯨꯅ ꯇꯨꯝꯕ ꯃꯇꯝꯗ ꯃꯍꯥꯛꯀꯤ ꯅꯨꯄꯤ ꯁꯨꯋꯔꯅꯅ ꯀꯦꯁꯜꯂꯗꯨꯅ ꯃꯍꯥꯛꯀꯤ ꯅꯨꯄꯥꯗ ꯔꯣꯃꯥꯟꯁ ꯇꯧꯅꯕꯒꯤꯗꯃꯛꯇ ꯍꯥꯏꯕꯗꯤ ꯅꯨꯃꯤꯗꯥꯡ ꯑꯗꯨ ꯀꯂꯔꯐꯨꯜ ꯑꯣꯏꯅꯕꯒꯤꯗꯃꯛꯇ ꯃꯍꯥꯛꯀꯤ ꯅꯨꯄꯥꯗ ꯁꯨꯝ ꯍꯧꯖꯤꯟꯕꯅꯤ ꯑꯗꯨꯕꯨ ꯁ꯭ꯔꯤꯅꯨꯗꯤ ꯁ꯭ꯃꯤꯇꯥꯒꯤ ꯋꯥꯈꯜ ꯈꯟꯗꯨꯅ ꯂꯩꯕꯅꯤꯅ ꯃꯍꯥꯛꯀꯤ ꯅꯨꯄꯤ ꯑꯗꯨꯕꯨ ꯌꯥꯝꯅ ꯁꯥꯏ ꯍꯨꯃꯥꯡ ꯁꯧꯏ ꯆꯠꯊꯣꯛꯀ ꯆꯠꯂꯨ ꯍꯥꯏꯗꯨꯅ ꯇꯥꯟꯊꯣꯔꯛꯏ ꯃꯍꯥꯛꯀꯤ ꯅꯨꯄꯤꯗꯨꯅꯁꯨ ꯑꯩꯉꯣꯟꯗ ꯍꯧꯔꯛꯀꯗꯧ ꯌꯦꯡꯉꯨ ꯑꯩ ꯁꯨꯡꯂꯥꯛ ꯂꯥꯛꯑꯣꯏꯗꯕꯅꯤ ꯍꯥꯏꯗꯨꯅ ꯇꯨꯝꯈꯤ ꯁ꯭ꯔꯤꯅꯨꯁꯨ ꯑꯩꯗꯤ ꯅꯪꯒꯤ ꯅꯅꯥꯛꯇ ꯀꯩꯗꯧꯕꯩ ꯂꯥꯛꯇꯣꯏꯕ ꯂꯥꯏꯔꯤꯛ ꯂꯥꯏꯁꯨ ꯍꯩꯇꯕꯤ ꯆꯥꯎꯈꯠꯇꯕꯤꯁꯤꯗꯤ ꯍꯥꯏꯗꯨꯅ ꯍꯥꯏꯔꯛꯏ ꯃꯗꯨꯗ ꯃꯍꯥꯛꯀꯤ ꯅꯨꯄꯤ ꯑꯗꯨꯅ ꯁꯪꯁꯥꯔꯒꯤ ꯂꯥꯏꯔꯤꯛ ꯈꯨꯗꯤꯡꯃꯛ ꯑꯁꯤꯗꯤ ꯅꯪꯅ ꯂꯣꯏꯅ ꯇꯝꯕ ꯂꯣꯏꯔꯕꯅꯤꯅ ꯍꯥꯏꯗꯨꯅ ꯃꯍꯥꯛꯁꯨ ꯁꯥꯎꯗꯨꯅ ꯇꯨꯝꯈꯤ ꯁꯣꯝ ꯅꯥꯀꯟꯗꯅ ꯁ꯭ꯔꯤꯅꯨꯅ ꯁ꯭ꯃꯤꯇꯥꯅ ꯍꯥꯏꯔꯛꯈꯤꯕ ꯀꯣꯜ ꯃꯥꯏꯟꯗꯕꯨ ꯈꯨꯠ ꯃꯣꯠꯇ꯭ꯔꯒꯗꯤ ꯀꯗꯥꯏꯗ ꯃꯣꯠꯀꯅꯤ ꯍꯥꯏꯗꯨꯅ ꯍꯦꯟꯁꯦꯛ ꯇꯧꯅꯈꯤꯕ ꯑꯗꯨ ꯅꯤꯡꯁꯤꯡꯗꯨꯅ ꯑꯗꯨꯃꯛ ꯃꯁꯥ ꯃꯊꯟꯇ ꯃꯨꯠ ꯁꯥꯒꯠꯇꯨꯅ ꯂꯩꯈꯤ ꯅꯣꯡꯃ ꯀꯣꯜ ꯃꯥꯏꯟ ꯑꯗꯨꯗ ꯊꯕꯛ ꯁꯨꯔꯤꯉꯩ ꯃꯇꯝꯗ ꯍꯥꯏꯕꯗꯤ ꯃꯐꯝ ꯑꯗꯨꯗ ꯕꯣꯝ ꯍꯥꯞꯂꯗꯨꯅ ꯀꯣꯜꯁꯤꯡ ꯑꯗꯨꯕꯨ ꯍꯥꯏꯕꯗꯤ ꯀꯣꯜ ꯃꯥꯏꯟ ꯑꯗꯨꯗ ꯂꯩꯔꯤꯕ ꯅꯨꯡ ꯑꯆꯧꯕꯁꯤꯡ ꯑꯗꯨꯕꯨ ꯊꯨꯒꯥꯏꯗꯨꯅ ꯂꯩꯔꯤꯉꯩ ꯃꯤꯀꯨꯞ ꯑꯗꯨꯗ ꯃꯐꯝ ꯑꯗꯨꯗ ꯁ꯭ꯃꯤꯇꯥ ꯂꯥꯛꯈꯤ ꯃꯐꯝ ꯑꯁꯤ ꯍꯥꯏꯕꯗꯤ ꯀꯣꯜ ꯃꯥꯏꯟ ꯑꯁꯤꯒꯤ ꯖꯒꯥ ꯑꯁꯤ ꯀꯗꯥꯏꯗ ꯂꯩꯔꯤꯕꯅꯣ ꯑꯃꯨꯛ ꯇꯥꯛꯄꯤꯌꯨ ꯍꯥꯏꯗꯨꯅ ꯍꯥꯏꯔꯛꯏ ꯋꯥꯍꯩꯗꯨ ꯇꯥꯕ ꯃꯇꯝꯗ ꯁ꯭ꯔꯤꯅꯨꯁꯨ ꯍꯔꯥꯎꯔꯗꯨꯅ ꯃꯍꯥꯛ ꯒꯥꯔꯤꯗꯨꯒꯤ ꯃꯃꯥꯡꯗ ꯇꯣꯡꯈꯠꯀꯦ ꯇꯧꯏ ꯑꯗꯨꯕꯨ ꯁ꯭ꯃꯤꯇꯥꯅ ꯑꯩꯒ ꯄꯨꯟꯅ ꯇꯣꯡꯃꯤꯟꯅꯔꯁꯤ ꯍꯥꯏꯗꯨꯅ ꯁ꯭ꯔꯤꯅꯨꯗ ꯍꯥꯏꯔꯛꯏ ꯋꯥꯍꯩꯗꯨ ꯇꯥꯕ ꯃꯇꯝꯗ ꯃꯍꯥꯛꯇꯤ ꯌꯥꯝꯅ ꯍꯔꯥꯎꯈꯤ
ऑफिसर अदुना श्रीनु सी पांबगी मरम असी वागसी यूनियन लीडर सु ओइरे अदुगी मथक्ता मसक मतोकसु फजबनीना मखोइनी सी असुम असुम नक्सनरक हौरे नोमदी पटनायक अमसुंग माकी मीसिंग अदुगा लोइनदुना श्रीनुगी मनाक्ता लाई महोइना हाइरक्लिबा असिना नहाना कईगिदमक्ता इपुरतियादा यू थक्पा यारोइदा थिंगलिबनो हाइदुना हंगी मान यू थनिंग मथक्सनु मान थबक लानिंगबा मतमदा लाकनी मसिदा नंगना थिंगबगी कईमता हक लैते हाइदुना रे नंग असि सुमनतगी यूनियन लीडरनी अखोई बोस नतेदना हाइदुना माना श्रीनुगी फुली कॉलर अदु पारकपनी मदुदगिदी श्रीनुना पटनायक तारे पटनायक भाई नंगना करी प्लान तौदुना मफम मसिदा लाक्लेबनो हाइबसिदे खंगदे अदबो नंगना अगी फुली कलर ग पाइना तौरिबसे मसि यामना लानगनी नतुंगदा कना कना लेगे हाइबसि अमुतो ओथोक्तुना येंगो हाइदुना हेरे मानो ओथोक्तुना येंगो मतमददी श्रीनुगी सपोर्टर म्याबा लेतुना लेबी मोंदु उबा मतमदा पटनायकसु श्रीनुगी कॉलर दु थलोखी अमसुंग मफम मसिदा कनातुना यू थक्पा यारोय यू थक्पसिंग अदु लोइना थिंगनी अमसुंग थबक तौबा थबक सुबा लापा मतमदा यू थलपसु यारोय हाइदुना हेरे असुम तौदुना नंगी कॉलर से मोले फजना होरेन अगी चनुपीदुदा अमता सुहलो हाइदुना हेरे तसेना हाइबदा श्रीनुगी नुपी अदु पटनायकना महाकी मचनुपीनि हाइदुना हाइरकपनी पटनायकसु मफम मदुदगी चटके तौवी मदुदा श्रीनुना सलामदि कनाना कोतुबा हाइदुना हेरे मदुदा पटनायक अमसुंग महाकी मीसिंग अदुना श्रीनुदा मागसी यूनियन लीडर ओइरबनिना सलाम कोलमदुना चटखी मदुदगिदी यूथै हाइदुना थिंगलिबा अहल अदुबु श्रीनुना कौसलदुना नंगी नचानुपा अनि लैबदाय अतो मदुदी यामना ngopsanaduna leire लाइक लाइसुगा तमदब्रा हाइदुना हंगी मदुर नंग कदौगा हाइनो हाइदुना अहल अदुना हरे मदुरगी श्रीनुना हरे अंगां नुपा मचादो लाइक लाइसु यामना हाइबा ngangne डॉक्टर ओइबा यागनी यंग आइदी क्लास 10 दा मार्क चंगवागा हुम फंगी हाइबसि नंगसु खंगिबदुनी कोइ बाबाना यु ngawduna makut तेरे अदुगा थबकना अइना सुरिबनी नंगसु नंगी नचानुपा दुबु फैक्टरी वर्कर ओहनिंगनिब्रा हाइदुना हंगी अंगांसिंग अदुगी पुंसी दुदी मांगनगनु ज्ञान तारक्लबा हाइबदि निसा हलकाना थबक सुबा लाओ अदुगा थबक सुबा मतमदा करिगुंबा यु यावद तारगदी नखुनिलक तारगदी नाक ngantana volunteer le chairman lohonge aduga paisa sing aduna angang singi mamingda bank da hapsan bi khai duna re nang tawlimba kusi taw aduga angang gi punsi duni mahanganu angang gi punsi duni sem da yati yu da iroi ruragera lup ruragera nang thopa tawro haiduna mahana hal adu thadokhi thabo ingkhang suba loreba matungda lunch time da mamanaba sing haibidi श्रीनु की कलक सिंह अदुगा कैंटीन दा टिफिन चारिंगे मतम अदुदा मफम अदुदा ऑफिसर स्मृता सुलाई महांगना मफम अदुदा लाक्टिबसी श्रीनु की मनाक्ता लाक्तुना फमजनबनी माना रे आइदि मफम असिदा खंगनबा कनामता लैते मरम अदुना टिफिन चाबसी नंगा चामिननिंगी हाइदुना हारे मतो अदु उब मतमदा पटनायक की ममानबा अदुना पटनायकता अखोइनिसी टिफिन का चामिनखरेनि हाइदुना पटनायकता ई हापा हौरे सोमलाकंददी स्मृता अमसुंग श्रीनुदु मखोइनिगी टिफिन अदु येना चामिनरमी स्मृताना पोरक्लिबा सिना खरा इना करा खुनबना चाबा सैंडविच का पुदुना लाकपनी सैंडविच अदु महाना श्रीनुदा पिजाकी केचप का तैदुना पिजाबनी अमसुंग श्रीनुना चारिबा इडली डोसा अदुना स्मृताना चाखी मतो अदु उब मतमदा पटनायकी ममानबा अदुना पटनायकता अमुक ई हापा होरे मदुदगिदी पटनायकसु सौमनखिदुना मफम मदुदगी टेबल अदु इंथोमदुना मफम मदुदगी सावदुना चटखी नोमदी श्रीनुगी मचानुपागी स्कूल अदुदगी पेरेंट्स टीचर मीट अदुदा माकी ओजा अदुना अंगांग असि परीक्षादा मार्क यामना फंगद्रे खरा कन्ना होनबा दरकार ओइ हाइदुना मपा अदुना हारे मदुर मपा अदुना आईसी हंदक्ति यूनियन लीडरगी थबक अमा पाशलुबनिना मंगोनि यंगसिनबा ngamdre मरम अदुना हंदक्तगिदी आइन सेनर अदुना लाइक पहालगे हाइदुना मान ओजा अदु थाजब पिरमी श्रीनु अमसुंग सुवर्णा मखोइनिसु मीटिंग लोइदुना थोलकपा मतमदा श्रीनुना सुवर्णा दा सावदुना हारे ममा मपागी जिन्नसी अंगांग दा यावबनी मरम अदुना नंगी जिन्नदु अंगांग दा यावबनीना नंगी लाइक लाइसु हैतबा इएदो अंगांग असिदा यावबनीना अंगांग असि लाइक ता सोलिबनी हाइदुना महाना माकी नुपीदु चैरे माकी नुपागी वफम अदु ताब मतमदा सुवर्णासु करिमता खुमदबिदा ताजकी श्रीनुना मखा तारे इमुंगदसु ऐसे शांतिदा हिंगंदे मपानदसु लाकनागे हारिब्रा हाइदुना हंगे लाइक लाइसु हैतबी चौखतबी सिदी अंगांग असि क्लास चंगलगा युमदा हनख्रो हाइदुना हारे मफम सिंह असि हारमदुना श्रीनुसु मफम अदुदगी चटखी सुवर्णसु महाकी नुपाना मंगोना थीना तौबिबई मोंग अदुदा मथमोइददी पोरोक चाकसकी तौबुतबु महाकी माइथोंददी अमता ममी ताहनखिदे पटनायक अमसुंग महाकी मीसिंग अदुसु ऑफिसर अदु उन्नदुरिबनी हाइदुना लाखी तंजा अदुदा मफम अदुदा श्रीनुसु लाई ऑफिसर स्मृताना महापु कौवे हाइदुना महाकसु मफम अदुदा लाखिबनी मफम अदुदा लाफम मतंददी श्रीनुबु
ऑफिसर अदुना फजना निथिजना नुसिना कौशली श्रीनुना चंगप मतमदा थोंग अदु लोनसलु हाइदुना हरे सोमना कनदी पटनायक अमसुंग माकी मीसिंग अदुनदी श्रीनुना मनुंग चंखरगा महाकना थोंग लोनसलिसिबु मनुंग कई तौरिबा जानो ने हाइदुना पटनायक ते ई हापा होरे मदुदगी स्मिताना श्रीनुदा हरे नंगना हरखिबा मीसिंग अदुगी मतुंगिना आइना चेक सिंग असि सेमखरबनि हाइदुना हरे चेक अमता तौ हाइदुना स्मिताना श्रीनुदा पिरकु मतम मदुदा मिसक अमा याउदि हाइदुना श्रीनुना हरे स्मिता सु याउबनिदा हाइदुना श्रीनुगी मनाक्ता चंछेलदुना पुन्ना येंगमिनरे मतौ अदु मावानी यामना नक्सनबा हाइबदो ओरे सिदा याउरे हाइदुना स्मिताना हरे ओ आइसु उदबा हाइबदो ओरमनि हाइदुना मखोइनि पुन्ना नोंमिनरमे स्मृताना चेक असि पुखरगेरा हाइदुना श्रीनुदा हंगो मतमदा हानगुमना डिपोजिट तौबिरमु आई अदु मोइदा हाइखरगे हाइदुना हरे श्रीनुना थोलकपा मतमदा थोंग अदु हांतोपिरमु होजिति यामना साइ नुसिनुसा खर चंगनबिउ हाइदुना हरे वहाइदुता मतमदा पटनायकी ममानबदुना ngasai di humang sauda bazala haiduna makhwaini Srinu amusung Smrita gi matau du uba matamda yamna sauba haibdu oikhi Srinu su yamna harauna yu ngauba haladu manakta lai nangi insurance ki paisa lakle lak ama lising maudani kari tawduna haiduna hangi madura haladun hare nana pawdu polakdabni na kari taw haribno do nangni advice piudana haiduna hare madura gi Srinu na haladun hare nasana padu gi damakta bike ama lebiyu bike du thawduna ma college sajani college taragadi ma doctor oiduribni haiduna hare wahai du ta matamda ahal adudi yamna karemna mathakta yengkhali kaidoribno haiduna hangi plane amta leijera khalibani ne haiduna hare karigumba gi chanapa duna doctor oiba taragadi ai mangonda aeroplane amta pijera haiduna khalibani ma London da nukti gi plane tongdu sasasani aduga ine mabu London da tamhangani paisa adu aigini aina tawniba kusi tawgani nangna ahambada aibu yu than khidre aduga karigumba gi chanapa kartik aduna doctor oida taragadi nang kaidogu yengu hanamdra mahaksu mafam aduri saudun satki तंजा दुरा स्मिता दुसु माकी कार दु तोंगलदुना मफम मदुर लाई मफम मदुर माना श्रीनु बु कौसलदुना स्वाइसिबु मोलगा लेब्रा हाइदुन हंगे मदुरगी श्रीनुना लेबनी आइगे समिनरसी आइगी बाइक थौरा लागे नंग गारि दु थौबिरम हाइदुन हरे मदुदा स्मिताना पुना समिना खरसे हाइदुना मखोइनी कार दु तोंगलदुना मोलदु तम लाखी सोमला कंददी सुवर्णा सु गेट थोक्तुना मचाना पाबु गाइदुना लेबनी मकु बोना कदौरे हाइदुन हंगे मदुरा सुवर्णा ना हरे महाना आंगा अदुबु स्कूल सुटी थाबा मतुंगदा युमदा पोरकनी हाइदुना हाइबनी अदुबु महाक पोरक्त्रे स्कूल सुटी थाबदि कोइरे हौजि फावबा लाक्त्रिबसिबु कइदोरबा जानो हाइदुना मखोइ खनदुना लेखि मदुरगिदि मकुबोदुना हाइरे माक्ति हौजि यूनियन लीडर ओइरबनिना थबक यामना सिलमगनी थबक अमदा पन्दुना लेरमनी हाइदुना हाइरे फरे अदु तारगदि आइ ओइना लौरगे हाइदुना सुवर्णा सु माकी मचा अदुबु लौबा चतखि मोल अदुदा योरकपा मतमददि स्मृतादि माकी फिरो यामना लेरे मरम अदुना आइना मफम बसिरा लाक्त्रिबसि नंगी फिरो लेबा लाक्लिबनी हाइदुना हरे वहाइदु ता मतमदा श्रीनुदि यामना ngakhi स्मृताना महाकि दमकता फिरोल खनबिखि अमसुंग फुरि खंगाव दु सेलगा थोलो हाइदुना हरे फुरि खंगाव दु सेलगा थोलकपा मतमददि श्रीनुसि यामना फजरे आइदि ऑफिसर दु माले हाइदुना हरे करिगुमा वाले हाइदुना स्मृताना हरे बेल वाटपा माले हाइदुना बेल दु लौदुना श्रीनुदा फाबिगे तौ मतमदा चिदि आइना फारगे हाइदुना हरे मदुदगिदि स्मृताना मफम मदुर लेरिबा परफ्यूम अमा पुथोलदुना श्रीनुदा कापिखि परफ्यूम असिगी मनम असि मफम मफमदा चारुबा जगादुगी मतुंगिन ओनबनि हाइदुना स्मृताना श्रीनुदा हरे मनमसि यामना नुसी हाइदुना श्रीनुनासु हरे अमसुंग परफ्यूम अदु मागी पॉकेट हापसनबिखि सुवर्णाना मागी मचानुपा अदुबु स्कूलदगी यामना हराउ तरामना पुदुना लाई नौमिनदुना वै सानदुना लाखपनि अदुबु महाकना मोल अदुदगी मागी नुपा श्रीनु अमसुंग मसक मतौ फजरबा लाइक लाइसु हैरब नुपी अमगा थोकनरकपै मोंग अदु उबा मतमदा सुवर्णा यामना ngakhi मा ममितगी मपि तारे मदुदगी सुवर्णा हरे ओ अदु तारगदी श्रीनुका मखोइनिसि मरि सोइदना लेरमनि मरम मदुना निदना माना नुमिदांगदा आइगोंदा थौवा साबिद्रिबसि हाइदुना हरे युमदा लाक्ता लाओ नखोंग थिदोकदबनि हाइदुना हरे नुमिदांगी मतमदा श्रीनुसु फिरोल क्यामरुम लैदुना पोरे मा युमदा हले हाइदुना हरे वहायुता मतमदा सुवर्णाना नंग लागा आई कदौ हारिबनो हाइदुना हंगी करिनो नंगना आइना वा ngangbदा चुमना चुमना खुमद्रिबसि हाइदुना हरे नंग ngarang su lai ngasi su lai heng su lakani masida mu koilaw lawdun highway kai kana balegi haiduna saudun khumai ma kinu pi yu haidu ta matamda siruna masibu kadoroba janoni haiduna mahaksu mafam adu changkhelai mahana position adu thamlamladuna makhong makhur hamdoktuna mawai mami tathoktuna tholei tawal pirakte karimta mateng pangde chak phawdi bijaba yaidana haiduna hare wahaidu ta matamda mahakinu pi duna thira chawka doroge haiduna hare kari jang thongino haiduna siruna hangma matamda
ꯆꯥꯛꯀ ꯍꯋꯥꯏꯒ ꯊꯣꯡꯉꯤ ꯀꯣꯛ ꯆꯥꯔ ꯀꯣꯛ ꯇꯨꯝꯒꯣ ꯍꯥꯏꯗꯨꯅ ꯍꯥꯏꯔꯦ ꯋꯥꯍꯩꯗꯨ ꯇꯥꯕ ꯃꯇꯝꯗ ꯁ꯭ꯔꯤꯅꯨꯅ ꯁꯥꯎꯗꯨꯅ ꯀꯔꯤꯅꯣ ꯅꯪꯒꯤꯁꯤꯕꯨ ꯑꯩ ꯎꯁꯤꯠꯇ꯭ꯔꯤꯕ꯭ꯔꯥ ꯆꯩ ꯆꯥꯒꯦꯔꯥ ꯍꯥꯏꯗꯨꯅ ꯍꯥꯏꯔꯦ ꯀꯩ ꯀꯥꯟꯗꯕꯗ ꯄꯪꯁꯥꯎꯗ ꯁꯥꯎꯔꯤꯕꯅꯣ ꯍꯥꯏꯗꯨꯅ ꯁ꯭ꯔꯤꯅꯨꯅ ꯍꯥꯏꯔꯦ ꯃꯗꯨ ꯁꯨꯋꯔꯅꯅ ꯑꯩ ꯁꯥꯎꯕ ꯅꯠꯇꯦ ꯆꯥꯛ ꯆꯥꯐꯝ ꯊꯣꯛꯄ ꯀꯣꯛ ꯆꯥꯎ ꯍꯥꯏꯕꯅꯤ ꯍꯥꯏꯗꯨꯅ ꯍꯥꯏꯔꯦ ꯁꯨꯋꯔꯅꯒꯤ ꯃꯇꯧ ꯑꯗꯨ ꯎꯕ ꯃꯇꯝꯗ ꯁ꯭ꯔꯤꯅꯨꯁꯨ ꯌꯥꯝꯅ ꯉꯛꯈꯤ ꯃꯔꯝ ꯑꯗꯨꯅ ꯃꯍꯥꯛ ꯆꯥꯛ ꯑꯗꯨ ꯆꯥꯔꯗꯨꯅ ꯊꯣꯛꯂꯛꯏ ꯃꯗꯨꯗꯒꯤꯗꯤ ꯁ꯭ꯔꯤꯅꯨꯅ ꯆꯥꯛ ꯑꯗꯨ ꯆꯥꯔꯗꯨꯅ ꯍꯥꯏꯔꯦ ꯑꯌꯨꯛ ꯅꯨꯡꯊꯤꯟꯗꯅ ꯃꯥꯏꯟ ꯃꯐꯝ ꯑꯗꯨꯗ ꯊꯕꯛ ꯋꯥꯅ ꯁꯨꯔꯨꯔꯅꯤ ꯍꯜꯂꯛꯂꯀꯥꯟꯗꯅ ꯅꯦꯅꯥ ꯇꯥꯅ ꯆꯥꯛ ꯐꯥꯎꯕ ꯆꯥꯕ ꯐꯪꯗꯦ ꯍꯥꯏꯗꯨꯅ ꯍꯥꯏꯔꯦ ꯃꯍꯥꯛꯅ ꯆꯪꯁꯤꯜꯂꯗꯨꯅ ꯐꯤꯔꯣꯜ ꯈꯔ ꯂꯩꯔꯛꯄꯅꯤ ꯉꯁꯤꯗꯤ ꯅꯪꯒꯤꯁꯨ ꯐꯤ ꯈꯔ ꯌꯥꯎꯕꯅꯤ ꯍꯥꯏꯗꯨꯅ ꯍꯥꯏꯔꯦ ꯁꯨꯋꯔꯅꯗꯤ ꯌꯦꯡꯉꯨ ꯍꯥꯏꯕ ꯌꯥꯈꯤꯗꯦ ꯃꯩ ꯊꯥꯜꯂꯛꯄꯅꯤ ꯃꯩ ꯃꯨꯊꯠꯂꯨ ꯍꯥꯏꯗꯨꯅ ꯁꯨꯋꯔꯅꯅ ꯍꯥꯏꯔꯦ ꯀꯔꯤꯒꯨꯝꯕ ꯅꯪꯅ ꯐꯤꯔꯣꯜꯁꯤꯡ ꯑꯁꯤ ꯌꯦꯡꯂ ꯇꯥꯔꯒꯗꯤ ꯃꯩ ꯃꯨꯊꯠꯂꯣꯏ ꯍꯥꯏꯗꯨꯅ ꯍꯥꯏꯔꯦ ꯋꯥꯍꯩꯗꯨ ꯇꯥꯕ ꯃꯇꯝꯗ ꯁꯨꯋꯔꯅꯁꯨ ꯁꯥꯎꯗꯨꯅ ꯍꯧꯒꯠꯂꯗꯨꯅ ꯐꯤꯔꯣꯜꯁꯤꯡ ꯑꯗꯨ ꯌꯦꯡꯕ ꯃꯇꯝꯗꯗꯤ ꯁꯥꯔꯤ ꯈꯔ ꯌꯥꯎꯔꯝꯃꯤ ꯁꯥꯔꯤ ꯑꯗꯨ ꯎꯕ ꯃꯇꯝꯗ ꯁꯨꯋꯔꯅꯁꯨ ꯀꯩꯅꯣꯝ ꯈꯟꯈꯤ ꯃꯍꯥꯛꯀꯤ ꯅꯨꯄꯥꯗꯨꯅ ꯍꯥꯏꯔꯦ ꯑꯩꯁꯦ ꯌꯨꯅꯤꯌꯟ ꯂꯤꯗꯔ ꯑꯣꯏꯔꯛꯄꯗꯒꯤꯗꯤꯅꯦ ꯃꯈꯜ ꯃꯈꯥ ꯀꯌꯥꯒꯤ ꯑꯣꯐꯤꯁꯔ ꯃꯌꯥꯝ ꯑꯃ ꯎꯅꯕꯅꯤ ꯃꯔꯝ ꯑꯗꯨꯅ ꯑꯩꯒꯤ ꯌꯨꯅꯤꯐꯣꯔꯝ ꯑꯗꯨ ꯁꯦꯠꯂꯒ ꯎꯅꯕꯁꯦ ꯁꯨꯝ ꯅꯨꯡꯉꯥꯏꯇ꯭ꯔꯦ ꯃꯔꯝ ꯑꯗꯨꯅ ꯐꯤꯔꯣꯜꯁꯤꯡ ꯑꯁꯤ ꯂꯩꯔꯛꯄꯅꯤ ꯍꯥꯏꯗꯨꯅ ꯍꯥꯏꯔꯦ ꯅꯪꯒꯤ ꯐꯤꯁꯨ ꯈꯔ ꯌꯥꯎꯔꯛꯄꯅꯤ ꯅꯪꯒꯤ ꯐꯤꯔꯣꯜ ꯂꯩꯕꯤꯗꯕꯁꯨ ꯀꯨꯏꯔꯦ ꯃꯔꯝ ꯑꯗꯨꯅ ꯃꯁꯤꯒꯤ ꯁꯥꯔꯤꯁꯤꯡ ꯑꯁꯤ ꯂꯩꯔꯛꯄꯅꯤ ꯍꯥꯏꯗꯨꯅ ꯍꯥꯏꯔꯦ ꯑꯩꯅ ꯅꯪꯒꯤꯗꯃꯛꯇ ꯁꯥꯔꯤꯒ ꯂꯩꯕꯤꯔꯛꯇꯕꯁꯤ ꯆꯍꯤ 2 ꯐꯥꯔꯦ ꯃꯔꯝ ꯑꯗꯨꯅ ꯃꯁꯤꯒꯤ ꯁꯥꯔꯤꯁꯤ ꯁꯦꯠ ꯇꯥꯔꯒꯗꯤ ꯌꯥꯝ ꯐꯖꯒꯅꯤ ꯍꯥꯏꯗꯨꯅꯁꯨ ꯍꯥꯏꯔꯦ ꯑꯁꯥꯎꯕꯒ ꯗꯣꯛꯇꯔ ꯍꯨꯟꯇꯣꯛꯈꯣ ꯌꯥꯔꯦ ꯑꯗꯨꯒꯅꯦ ꯁꯥꯔꯤꯁꯤ ꯌꯦꯡꯉꯨ ꯐꯖꯗ꯭ꯔꯥ ꯍꯥꯏꯗꯨꯅ ꯍꯥꯏꯔꯦ ꯁꯨꯋꯔꯅꯁꯨ ꯃꯍꯥꯛꯀꯤ ꯅꯨꯄꯥꯅ ꯇꯧꯔꯤꯕ ꯃꯑꯣꯡ ꯑꯁꯤ ꯀꯔꯤꯅꯣ ꯍꯥꯏꯕꯁꯤ ꯃꯍꯥꯛ ꯒ꯭ꯌꯥꯟ ꯇꯥꯈꯤꯗꯦ ꯃꯥ ꯃꯃꯤꯠꯇꯒꯤ ꯃꯄꯤꯗꯤ ꯑꯣꯔꯣꯔꯣ ꯇꯥꯈꯤ ꯃꯍꯥꯛꯀꯤ ꯅꯨꯄꯥꯅ ꯃꯍꯥꯛꯄꯨ ꯅꯨꯡꯁꯤꯕꯤꯗꯨꯅ ꯁꯥꯔꯤ ꯂꯩꯔꯛꯂꯤꯕꯅꯤ ꯍꯥꯏꯗꯨꯅ ꯃꯍꯥꯛ ꯈꯟꯖꯈꯤ ꯃꯍꯥꯛꯀꯤ ꯅꯨꯄꯥꯅ ꯃꯍꯥꯛꯄꯨ ꯀꯔꯤꯝꯇ ꯊꯣꯛꯈꯤꯗꯕꯒꯨꯝ ꯃꯍꯥꯛꯄꯨ ꯀꯧꯁꯤꯜꯂꯗꯨꯅ ꯇꯨꯃꯤꯟꯅ ꯂꯥꯛꯑꯣ ꯍꯥꯏꯗꯨꯅ ꯌꯥꯝꯅ ꯅꯨꯡꯁꯤꯅ ꯍꯥꯏꯔꯦ ꯋꯥꯍꯩꯗꯨ ꯇꯥꯕ ꯃꯇꯝꯗ ꯁꯨꯋꯔꯅꯗꯤ ꯃꯍꯥꯛꯀꯤ ꯅꯨꯄꯥ ꯑꯁꯤ ꯑꯇꯣꯞꯄ ꯅꯨꯄꯤ ꯀꯣꯏꯔꯝꯃꯣꯏꯗ ꯍꯥꯏꯗꯨꯅ ꯃꯍꯥꯛ ꯃꯁꯥ ꯃꯊꯟꯇ ꯑꯃꯨꯛ ꯈꯟꯖꯈꯤ